ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯃ ꯋꯥꯔꯤ ꯑꯁꯤꯒꯤ 361ꯁꯨꯕ ꯁꯔꯨꯛ ꯑꯗꯨ ꯄꯨꯗꯨꯅ ꯂꯥꯛꯆꯔꯤ꯫ ꯋꯥꯔꯤ ꯃꯈꯥ ꯑꯁꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯃꯇꯝꯗꯤ ꯈꯪꯍꯧꯕ ꯅꯠꯇꯦ, ꯐꯥꯗꯨꯅ ꯄꯨꯟꯗꯨꯅ ꯂꯩꯔꯨꯕ ꯌꯥꯕ ꯅꯠꯇꯦ꯫ ꯍꯧꯖꯤꯛꯇꯤ ꯍꯧꯖꯤꯟꯈꯤꯕꯅ ꯅꯣꯡꯁꯤ ꯃꯄꯨꯡ ꯐꯥꯅ ꯉꯥꯟꯊꯣꯏꯈ꯭ꯔꯕꯅꯤ꯫ ꯅꯨꯃꯤꯠ ꯌꯨꯡꯒꯗꯕ ꯃꯇꯝ ꯑꯗꯨ ꯌꯧꯁꯤꯜꯂꯛꯂꯝꯃꯤ꯫ ꯑꯃꯥꯏꯕ ꯇꯣꯂꯦꯟꯒꯤ ꯊꯋꯥꯏ ꯌꯥꯎꯗ꯭ꯔꯕ ꯍꯛꯆꯥꯡ ꯑꯗꯨꯗꯤ ꯁꯨꯃꯥꯡ ꯃꯇꯣꯜꯒꯤ ꯈꯥꯡꯉꯦꯟꯐꯝ ꯑꯗꯨꯗ ꯐꯤ ꯑꯉꯧꯕꯅ ꯃꯁꯥ ꯇꯪꯈꯥꯏꯃꯨꯛ ꯆꯥꯡ ꯀꯨꯞꯂꯒ ꯍꯧꯖꯤꯛꯇꯤ ꯊꯝꯂꯔꯤ꯫ ꯅꯨꯡꯁꯥꯅꯒ ꯆꯞ ꯌꯨꯡꯅ ꯁꯥꯒꯠꯂꯛꯄ ꯃꯇꯝ ꯑꯗꯨꯗ ꯈꯨꯜꯒꯤ ꯈꯨꯟꯖꯥ ꯃꯤꯑꯣꯏ ꯈꯔꯁꯨ ꯆꯠꯊꯣꯛ ꯆꯠꯁꯤꯟ ꯑꯗꯨꯃꯛ ꯇꯧꯅꯔꯤ꯫ ꯃꯔꯛ ꯑꯁꯤꯗ ꯄꯥꯏꯇꯦ, ꯂꯥꯏꯉꯝ ꯑꯃꯗꯤ ꯃꯅꯤ, ꯃꯈꯣꯏ ꯑꯍꯨꯝ ꯑꯗꯨ ꯃꯐꯝ ꯆꯥꯅ ꯐꯝꯂꯒ ꯃꯈꯣꯏꯒꯤ ꯃꯃꯥꯡꯗ ꯑꯃꯥꯏꯕ ꯀꯥꯔꯣꯡ ꯑꯗꯨꯕꯨ ꯃꯈꯣꯡ ꯃꯈꯨꯠ ꯑꯗꯨ ꯄꯨꯟꯁꯤꯜꯂꯒ ꯊꯝꯃꯤ꯫ ꯁꯖꯥꯏꯅꯤ ꯇꯧꯔꯤꯕꯁꯤ꯫ ꯂꯥꯏꯉꯝꯅ ꯌꯥꯝꯃꯟꯗꯕꯗꯒꯤ ꯀꯥꯔꯣꯡ ꯑꯁꯤꯕꯨ ꯑꯁꯤꯒꯨꯝꯅ ꯄꯨꯜꯂꯒ ꯊꯝꯂꯤꯕꯅꯤ꯫ ꯃꯃꯥ ꯂꯨꯁꯤ ꯑꯁꯤꯅꯗꯤ ꯐꯅ ꯍꯥꯏꯖꯕꯅꯤ, "ꯑꯁꯨꯝꯅ ꯇꯧꯒꯅꯨ ꯏꯕꯨꯡꯉꯣ" ꯍꯥꯏꯗꯨꯅ ꯊꯔꯤꯛ ꯊꯥꯅꯁꯨ ꯑꯗꯨ ꯃꯉꯥꯏ꯫ ꯑꯗꯨꯕꯨ ꯌꯥꯕ ꯀꯧꯕ ꯂꯩꯇ꯭ꯔꯤ꯫ ꯃꯇꯝ ꯑꯁꯤꯗ ꯅꯨꯃꯤꯠ ꯌꯨꯡꯈꯠꯂꯛꯄ ꯃꯇꯝ ꯑꯁꯤꯗ ꯂꯥꯏꯉꯝꯅ ꯀꯥꯔꯣꯡꯕꯨ ꯌꯦꯡꯅ ꯑꯁꯨꯝꯅ ꯍꯥꯏꯔꯝꯃꯤ, ꯃꯃꯥꯏ ꯃꯃꯤꯠ ꯑꯗꯨ ꯉꯥꯡꯁꯪ ꯉꯥꯡꯅ, "ꯑꯩꯅꯗꯤ ꯏꯄꯥꯒꯤ ꯃꯔꯨꯞꯅꯤ ꯍꯥꯏꯗꯨꯅ ꯅꯪꯕꯨ ꯀꯌꯥꯒꯤ ꯃꯇꯤꯛ ꯊꯥꯛ ꯋꯥꯡꯅ ꯊꯥꯡꯒꯠꯆꯔꯨꯕ, ꯑꯗꯨꯕꯨ ꯅꯍꯥꯛꯅ ꯇꯧꯔꯝꯂꯤꯕ ꯊꯕꯛ ꯑꯁꯤ ꯅꯍꯥꯛ ꯄꯨꯛꯆꯦꯜ ꯄꯤꯛꯄ ꯅꯁꯥꯒꯤꯗ ꯈꯟꯕ ꯑꯗꯨꯒꯨꯝꯂꯕ ꯃꯤꯑꯣꯏ ꯑꯃꯅꯤ ꯍꯥꯏꯕꯗꯤ ꯑꯩꯗꯤ ꯍꯟꯇꯛ ꯃꯇꯥꯡ ꯑꯁꯤꯗ ꯈꯪꯂꯦ꯫ ꯏꯄꯥ ꯑꯁꯤꯕꯨ ꯅꯍꯥꯛꯅ ꯍꯥꯠꯀꯦ ꯌꯥꯎꯅ ꯇꯧꯈꯤꯕ ꯅꯈꯨꯠ ꯊꯥꯈꯤꯕ ꯑꯣꯏꯕ ꯅꯍꯥꯛꯁꯨ ꯃꯇꯤꯛ ꯆꯥꯕ ꯆꯩꯔꯛ ꯑꯃꯗꯤ ꯑꯩꯅ ꯄꯤꯒꯅꯤ꯫ ꯏꯃꯥ, ꯅꯪꯅ ꯑꯩꯅ ꯄꯤꯒꯗꯧꯔꯤꯕ ꯆꯩꯔꯥꯛ ꯑꯁꯤꯗ ꯑꯊꯤꯡꯕꯁꯨ ꯄꯤꯕꯤꯒꯅꯨ꯫ ꯑꯩꯅ ꯁꯣꯏꯗꯅꯃꯛꯀꯤ ꯈꯨꯜꯒꯤ ꯈꯨꯂꯥꯛꯄ ꯑꯣꯏꯔꯝꯂꯤꯕ ꯀꯥꯔꯣꯡ ꯑꯁꯤ ꯃꯍꯥꯛ ꯏꯄꯥꯅ ꯆꯠꯈꯤꯕ ꯂꯥꯏꯔꯝꯂꯦꯟ ꯑꯗꯨꯗ ꯊꯥꯒꯅꯤ꯫ ꯃꯍꯥꯛꯀꯤ ꯊꯋꯥꯏꯒꯤ ꯏꯄꯥꯒꯤ ꯊꯋꯥꯏ ꯃꯤꯔꯦꯜ ꯑꯗꯨꯒ ꯁꯤꯟꯅꯒꯅꯤ꯫ ꯃꯌꯥꯝꯁꯨ ꯎꯕꯤꯔꯦꯗꯅ, ꯑꯩꯒꯤ ꯏꯄꯥꯒꯤ ꯑꯁꯤꯕ ꯍꯛꯆꯥꯡ ꯑꯁꯤꯒꯤ ꯈꯣꯡꯌꯥ ꯑꯁꯤꯗ ꯃꯉꯥꯜ ꯅꯥꯏꯅ ꯐꯨꯗꯣꯛꯂꯒ ꯂꯪꯇ꯭ꯔꯤꯛ ꯂꯪꯅ ꯀꯥꯞꯊꯣꯛꯂꯒ ꯂꯩꯔꯤꯕꯁꯤ꯫ ꯃꯁꯤꯒꯤ ꯋꯥꯍꯟꯊꯣꯛ ꯑꯩꯅ ꯈꯪꯏ꯫ ꯑꯩꯒꯤ ꯂꯩꯈꯤꯗ꯭ꯔꯕ ꯏꯄꯥꯒꯤ ꯊꯋꯥꯏ ꯃꯤꯔꯦꯜꯗꯣ ꯂꯥꯏꯔꯝꯂꯦꯟꯗꯒꯤ ꯍꯜꯂꯛꯄ ꯉꯝꯗꯅ ꯃꯤꯔꯝꯂꯦꯟ ꯂꯥꯏꯔꯝꯂꯦꯟ ꯑꯅꯤꯒꯤ ꯂꯪꯗꯥꯏꯗꯨꯗ ꯄꯜꯂꯒ ꯂꯩꯔꯦ ꯍꯥꯏꯗꯨꯅ ꯇꯥꯛꯄꯅꯤ꯫ ꯑꯗꯨꯕꯨ ꯀꯔꯤꯒꯨꯝꯕ ꯇꯥꯏꯕꯪ ꯃꯤꯑꯣꯏꯕꯒꯤ ꯊꯋꯥꯏ ꯃꯤꯔꯦꯜ ꯑꯃ ꯑꯩꯈꯣꯏꯅ ꯀꯠꯊꯣꯛꯆꯕ ꯇꯥꯔꯕꯗꯤ ꯑꯩꯒꯤ ꯄꯥꯕ ꯑꯗꯨ ꯁꯣꯏꯗꯅ ꯍꯜꯂꯛꯀꯅꯤ꯫" ꯑꯁꯨꯝꯅ ꯂꯥꯏꯉꯝꯅ ꯐꯨꯝꯕꯪꯅꯗꯨꯅ ꯂꯩꯔꯕ ꯋꯥꯈꯜ ꯑꯗꯣ ꯁꯥꯎꯔꯥꯡꯅꯅ ꯃꯍꯥꯛ ꯐꯣꯡꯗꯣꯔꯛꯄ ꯃꯇꯝ ꯑꯁꯤꯗ ꯈꯨꯟꯖꯥ ꯃꯤꯌꯥꯝꯁꯨ ꯃꯍꯩ ꯃꯍꯩ ꯃꯃꯤꯠ ꯃꯅꯥ ꯆꯞ ꯆꯞ ꯌꯨꯡꯈꯠꯅꯈ꯭ꯔꯦ꯫ ꯑꯗꯨꯒ ꯀꯥꯔꯣꯡ ꯑꯗꯨꯗ ꯃꯨꯟꯅ ꯌꯦꯡꯉꯤ꯫ ꯀꯥꯔꯣꯡꯅ, "ꯏꯕꯨꯡꯉꯣ ꯂꯥꯏꯉꯝ, ꯅꯪꯅꯕꯨ ꯅꯅꯤꯡ ꯊꯨꯡꯉꯅꯤ ꯈꯜꯂꯕꯗꯤ ꯑꯩꯕꯨ ꯉꯛ ꯑꯁꯤ ꯇꯨꯕꯠ ꯀꯛꯊꯠꯂꯒ ꯍꯥꯠꯂꯣ꯫ ꯍꯤꯡꯂꯨꯕꯒꯤ ꯋꯥꯍꯟꯊꯣꯛ ꯌꯥꯎꯗ꯭ꯔꯕ ꯍꯥꯏꯕꯗꯨ ꯑꯩ ꯑꯣꯏꯔꯤ꯫ ꯑꯩꯒꯤ ꯅꯨꯡꯁꯤꯖꯕ, ꯈ꯭ꯋꯥꯏꯗꯒꯤ ꯂꯨꯅ ꯇꯤꯟꯅꯖꯕ ꯃꯔꯨꯞ ꯑꯃꯕꯨ ꯑꯩꯅ ꯌꯦꯛꯅꯕꯅꯤ ꯈꯟꯗꯨꯅ ꯂꯧꯅꯝ ꯂꯥꯡ ꯊꯥꯛꯂꯤꯕ ꯋꯥꯍꯩ ꯀꯌꯥꯗ ꯊꯨꯔꯨꯗꯨꯅ ꯈꯨꯠ ꯊꯥꯈꯤꯕꯅꯤ꯫ ꯍꯥꯠꯂꯣ, ꯑꯩꯕꯨ ꯃꯤꯌꯥꯝ ꯃꯥꯡ ꯑꯁꯤꯗ ꯅꯈꯨꯠ ꯄꯦꯟꯅꯕ ꯍꯥꯠꯂꯣ꯫ ꯑꯗꯨꯒ ꯅꯍꯥꯛꯀꯤ ꯄꯥꯕꯒꯤ ꯊꯋꯥꯏ ꯃꯤꯔꯦꯜꯗꯨ ꯃꯤꯔꯝꯂꯦꯟ ꯑꯁꯤꯗ ꯍꯜꯂꯛꯄꯁꯤ ꯑꯣꯏꯁꯅꯨ꯫" ꯑꯃꯥꯏꯕ ꯇꯣꯂꯦꯟꯒꯤ ꯃꯆꯥꯅꯤꯄꯥꯗꯣ ꯍꯥꯏꯕꯒ ꯇꯧꯕꯒ ꯉꯁꯥꯏꯗꯒꯤ ꯃꯍꯥꯛꯅ ꯇꯨꯡꯑꯣꯏꯅ ꯄꯥꯏꯔꯒ ꯂꯩꯕ ꯊꯥꯡꯁꯥꯡꯗꯣ ꯍꯥꯏꯒꯠꯂꯛꯄꯅꯤ꯫ ꯀꯥꯔꯣꯡ ꯑꯁꯤꯕꯨ ꯀꯛꯊꯔꯒꯦ ꯍꯥꯏꯗꯅ꯫ ꯂꯨꯁꯤ ꯑꯗꯨꯗꯤ ꯉꯁꯥꯏ ꯃꯈꯩ ꯃꯆꯥꯅꯤꯄꯥ ꯂꯥꯏꯉꯝ ꯑꯁꯤꯅ ꯊꯥꯡ ꯄꯥꯏꯔꯤ ꯍꯥꯏꯕꯗꯨ ꯎꯔꯨꯗ꯭ꯔꯤ꯫ ꯂꯨꯁꯤꯅ ꯆꯪꯁꯤꯜꯂꯒ ꯃꯆꯥꯅꯤꯄꯥ ꯂꯥꯏꯉꯝꯒꯤ ꯃꯈꯨꯠ ꯑꯗꯨ ꯐꯥꯕꯅꯤ꯫ "ꯏꯃꯥꯒꯤ ꯏꯕꯨꯡꯉꯣ ꯂꯥꯏꯉꯝ, ꯅꯪꯅ ꯇꯧꯔꯤꯕꯁꯤꯕꯨ ꯀꯔꯤꯅꯣ? ꯅꯄꯥꯒ ꯃꯥꯟꯅꯕ ꯅꯄꯥꯒꯤ ꯃꯔꯨꯞ ꯑꯁꯤꯕꯨ ꯍꯥꯠꯂꯒꯦ ꯍꯥꯏꯔꯤꯕ꯭ꯔꯥ? ꯇꯧꯒꯅꯨ, ꯑꯗꯨꯅ ꯇꯧꯕ ꯐꯠꯇꯦꯀꯣ ꯏꯕꯨꯡꯉꯣ꯫ ꯅꯍꯥꯛ ꯃꯤ ꯑꯃ ꯍꯥꯠꯄꯒꯤ ꯃꯍꯩ ꯀꯌꯥꯝ ꯆꯥꯎꯏ ꯅꯪ ꯈꯪꯗ꯭ꯔꯤꯕ ꯀꯔꯤꯒꯤꯅꯣ?" ꯂꯥꯏꯉꯝꯅ, "ꯏꯃꯥ, ꯀꯔꯤ ꯌꯦꯛꯅꯕ ꯍꯥꯠꯄꯗꯤ ꯊꯣꯏꯅ ꯑꯗꯨꯝ ꯂꯥꯏꯔꯝꯂꯦꯟꯗ ꯃꯄꯨ ꯃꯍꯥꯛꯀꯤ ꯈꯨꯌꯥ ꯇꯥꯟꯒꯗꯕꯅꯤ꯫ ꯌꯦꯛꯅꯕ ꯃꯍꯥꯛꯇꯤ ꯍꯥꯠꯇꯣꯛꯀꯗꯕꯅꯤ꯫ ꯑꯩꯒꯤ ꯄꯥꯕ ꯃꯍꯥꯛꯅ ꯌꯦꯛꯅꯕꯅꯤ ꯍꯥꯏꯗꯨꯅ ꯕ꯭ꯔꯖ ꯃꯆꯦꯠ ꯁꯤꯡꯖꯪꯒꯨꯝꯂꯕ ꯈꯣꯌꯨꯝ ꯂꯥꯏ ꯍꯥꯠꯄ ꯉꯝꯕ ꯈꯨꯠꯂꯥꯏ ꯑꯗꯨꯅ ꯌꯦꯡꯉꯨ, ꯏꯄꯥꯒꯤ ꯊꯕꯥꯛ ꯃꯌꯥꯏ ꯆꯞ ꯆꯥꯅ ꯂꯦꯡꯁꯤꯜꯂꯒ ꯍꯧꯖꯤꯛ ꯐꯥꯎꯕ ꯂꯩꯔꯤꯕꯁꯤ꯫ ꯃꯁꯤꯕꯨ ꯀꯔꯝꯅ ꯌꯦꯡꯕ ꯉꯝꯒꯗꯕꯅꯣ ꯏꯃꯥ ꯅꯪꯕꯣ?" ꯂꯨꯁꯤꯅ, "ꯏꯃꯥꯒꯤ ꯏꯕꯨꯡꯉꯣ, ꯈꯟꯊꯍꯧꯗꯕ ꯋꯥꯈꯜꯅ ꯄꯣꯂꯣꯏ ꯑꯣꯏ ꯇꯧꯈꯤꯕ ꯊꯕꯛ꯫ ꯌꯦꯡꯉꯨ, ꯅꯄꯥꯒꯤ ꯑꯁꯤꯕ ꯍꯛꯆꯥꯡꯁꯤ ꯅꯨꯃꯤꯠ ꯈꯔꯅꯤꯁꯤꯒꯤ ꯃꯅꯨꯡꯗ ꯁꯣꯏꯗꯅ ꯃꯪ ꯐꯥꯎꯅꯔꯛꯂꯒꯅꯤ꯫ ꯃꯍꯥꯛ ꯍꯧꯖꯤꯛ ꯁꯤꯕ ꯅꯠꯇꯦꯅꯤ, ꯇꯨꯡꯈꯨꯜ ꯇꯥꯜꯂꯤꯕꯅꯤ, ꯇꯨꯝꯂꯤꯕꯅꯤꯅꯦ ꯅꯪꯕꯣ꯫ ꯇꯥꯗ ꯀꯥꯔꯣꯡ, ꯀꯔꯤꯁꯨ ꯈꯟꯕꯤꯔꯨꯔꯒꯅꯨ꯫ ꯃꯁꯤ ꯄꯨꯝꯅꯃꯛ ꯃꯄꯥ ꯍꯥꯠꯈꯤꯕꯒꯤ ꯂꯃꯟꯒꯤ ꯃꯩꯔꯤꯅ ꯃꯁꯥ ꯄꯨꯝꯅꯃꯛ ꯆꯥꯛꯊꯦꯛꯂꯕ, ꯋꯥꯈꯜ ꯈꯟꯗꯕꯒꯤ ꯄꯥꯡꯒꯜ ꯌꯥꯎꯗ꯭ꯔꯕ ꯁꯣꯊꯦ ꯃꯍꯥꯛꯀꯤ ꯌꯥꯔꯧ ꯂꯥꯡ ꯉꯥꯛꯇꯅꯤ꯫ ꯃꯍꯥꯛꯄꯨ ꯍꯥꯠꯄ ꯃꯇꯤꯛ ꯆꯥꯕꯅꯤ꯫ ꯃꯍꯥꯛꯄꯨ ꯂꯣꯏꯁꯤꯟꯒꯗꯕꯅꯤ꯫" ꯂꯨꯁꯤꯅ ꯃꯆꯤꯜ ꯑꯗꯨꯗ ꯍꯥꯏꯔꯤꯕ ꯋꯥ ꯑꯗꯨ ꯇꯥꯕꯗ ꯈꯨꯟꯖꯥ ꯃꯤꯌꯥꯝꯁꯨ ꯄꯦꯜꯂꯝꯃꯤ꯫ "ꯍꯥꯠꯀꯗꯕꯅꯤ, ꯍꯥꯠꯀꯗꯕꯅꯤ" ꯍꯥꯏꯗꯨꯅ ꯂꯥꯎꯅꯔꯛꯂꯝꯃꯤ꯫ ꯂꯥꯏꯉꯝꯅ, "ꯏꯃꯥ, ꯃꯁꯤ ꯄꯨꯝꯅꯃꯛ ꯃꯈꯥ ꯇꯥꯅ ꯂꯃꯟ ꯈꯨꯝꯅꯕꯒꯤ ꯑꯃꯅ ꯑꯃ ꯍꯥꯠꯅꯕꯁꯤ ꯂꯣꯏꯁꯤꯜꯂꯁꯤ꯫ ꯑꯩꯈꯣꯏ ꯃꯌꯥꯝ ꯅꯨꯡꯁꯤ ꯆꯥꯟꯅꯅ ꯂꯩꯃꯤꯟꯅꯕꯗꯣ ꯑꯩ ꯄꯥꯝꯂꯦ꯫ ꯄꯥꯕꯒꯤ ꯃꯔꯨꯞꯂꯣꯏ ꯑꯣꯏꯔꯤꯕ ꯅꯪꯕꯨ ꯍꯥꯠꯄꯅꯤ ꯑꯩꯅ ꯄꯥꯝꯈꯤꯕ꯫ ꯑꯗꯨꯕꯨ ꯑꯩꯒꯤ ꯏꯃꯥꯅ ꯊꯤꯡꯂꯤ꯫ ꯑꯩꯈꯣꯏ ꯑꯃꯅ ꯑꯃ ꯍꯥꯠꯇꯣꯛ ꯍꯥꯠꯆꯤꯟ ꯇꯧꯗꯨꯅ, ꯂꯃꯟ ꯈꯨꯝꯇꯣꯛ ꯈꯨꯝꯖꯤꯟ ꯇꯧꯗꯨꯅ ꯂꯩꯔꯕꯗꯤ, ꯑꯩꯈꯣꯏ ꯁꯣꯏꯗꯅ ꯌꯦꯛꯅꯕꯅ ꯇꯔꯥꯏꯅ ꯑꯁꯦꯡꯕ ꯇꯥꯟꯖꯥ ꯑꯁꯤꯗ ꯈꯨꯗꯨꯝ ꯆꯟꯁꯤꯜꯂꯛꯂꯒꯅꯤ꯫ ꯑꯩꯅ ꯍꯧꯖꯤꯛ ꯈꯪꯂꯦ ꯏꯃꯥ, ꯑꯩꯈꯣꯏꯒꯤ ꯇꯥꯃꯤꯌꯥꯊꯦꯜ ꯈꯨꯜ ꯑꯁꯤ ꯌꯦꯛꯅꯕꯅ ꯊꯧꯖꯤꯟꯗꯨꯅ ꯑꯩꯈꯣꯏꯒꯤ ꯇꯥꯃꯤꯌꯥꯊꯦꯜ ꯈꯨꯜꯒꯤ ꯈꯨꯟꯖꯥ ꯃꯤꯑꯣꯏꯁꯤꯡ ꯑꯁꯤ ꯑꯃꯅ ꯑꯃ ꯌꯦꯛꯅꯕꯒꯤ ꯋꯥꯈꯜꯂꯣꯟ ꯑꯣꯏꯅ ꯈꯜꯍꯜꯂꯤ ꯍꯥꯏꯕꯁꯤ ꯈꯪꯍꯧꯗꯨꯅ ꯍꯣꯡꯂꯛꯂꯤꯕ ꯃꯆꯥꯅꯤꯄꯥ ꯂꯥꯏꯉꯝꯒꯤ ꯋꯥꯉꯥꯡ ꯁꯉꯥꯡꯗꯨ ꯇꯥꯕꯗ ꯂꯨꯁꯤꯁꯨ ꯉꯛꯂꯝꯃꯤ꯫ ꯇꯤꯜꯂꯝꯂꯤꯕ ꯃꯤꯌꯥꯝ ꯑꯗꯨꯁꯨ ꯃꯌꯥ ꯀꯥꯈꯩ ꯇꯥꯔꯤ꯫ ꯀꯥꯔꯣꯡꯅ, "ꯏꯆꯥꯅꯤꯄꯥ ꯁꯛꯂꯕ ꯂꯥꯏꯉꯝ, ꯑꯩ ꯍꯥꯏꯒꯦ ꯃꯨꯟꯅ ꯇꯥꯔꯣ꯫ ꯑꯩꯁꯨ ꯈꯟꯊꯍꯧꯗꯕ ꯋꯥꯈꯜꯗꯨꯅ ꯂꯤꯁꯤꯡ ꯑꯣꯏꯗꯨꯅ ꯊꯕꯛ ꯑꯁꯤ ꯄꯥꯡꯊꯣꯛꯈꯤꯕꯅꯤ꯫ ꯕꯔꯥꯖ ꯃꯆꯦꯠ ꯁꯤꯡꯖꯪꯒꯨꯝꯂꯕ ꯃꯁꯤꯒꯤ ꯈꯣꯌꯨꯝ ꯂꯥꯏ ꯍꯥꯠꯄ ꯉꯝꯕ ꯈꯨꯠꯂꯥꯏ ꯑꯁꯤ ꯑꯩꯅ ꯃꯇꯝ ꯀꯌꯥ ꯀꯨꯏꯅꯒꯤ ꯃꯃꯥꯡꯗꯒꯤ ꯐꯪꯂꯛꯈꯤꯕꯅꯤ꯫ ꯁꯣꯊꯦ ꯃꯍꯥꯛꯀ ꯑꯩꯒꯅ ꯈꯣꯡꯆꯠ ꯍꯜꯂꯛꯄ ꯃꯇꯝꯗ ꯃꯁꯤꯕꯨ ꯁꯤꯈ꯭ꯔꯕꯤ ꯊꯋꯥꯏ ꯃꯤꯔꯦꯜ ꯑꯃꯅ ꯑꯩꯉꯣꯟꯗ ꯁꯤꯟꯅꯔꯛꯈꯤꯕꯅꯤ꯫ ꯌꯦꯛꯅꯕ ꯀꯌꯥ ꯀꯌꯥ ꯂꯥꯛꯂꯕꯁꯨ ꯃꯁꯤꯕꯨ ꯁꯤꯖꯤꯟꯅꯗꯅ ꯑꯩꯅ ꯂꯣꯠꯅ ꯊꯨꯞꯅ ꯊꯝꯖꯈꯤꯕꯅꯤ꯫ ꯑꯗꯨꯕꯨ ꯃꯍꯥꯛꯀꯤ ꯂꯧꯅꯝ ꯋꯥꯍꯩ ꯇꯥꯔꯨꯕꯗꯒꯤ ꯈꯟꯊꯍꯧꯕ ꯇꯧꯗꯨꯅ ꯑꯩꯅ ꯁꯤꯖꯤꯟꯅꯈ꯭ꯔꯦ꯫ ꯑꯃꯨꯛꯄꯨ ꯁꯤꯖꯤꯟꯅꯈ꯭ꯔꯕꯗꯤ ꯑꯅꯤꯔꯛ ꯁꯤꯖꯤꯟꯅꯕ ꯌꯥꯔꯔꯣꯏꯗꯕ ꯑꯗꯨꯒꯨꯝꯂꯕ ꯈꯨꯠꯂꯥꯏ ꯑꯃꯅꯤ꯫ ꯃꯁꯤꯅ ꯇꯥꯏꯕꯪ ꯑꯁꯤꯗ ꯌꯥꯀꯥꯏ ꯊꯤꯡꯒꯥꯏꯕ ꯄꯤꯔꯛꯀꯗꯧꯔꯤꯕ, ꯈꯨꯜ ꯑꯁꯤꯕꯨ ꯈꯨꯟꯇꯥꯛ ꯂꯥꯟꯁꯤ ꯊꯣꯛꯍꯟꯒꯗꯧꯔꯤꯕ ꯌꯥꯏꯇꯝꯕ ꯍꯥꯏꯔꯤꯕ ꯈꯣꯌꯨꯝ ꯂꯥꯏ ꯑꯁꯤꯕꯨꯁꯨ ꯇꯔꯥꯏꯅ ꯍꯥꯠꯄ ꯉꯝꯕ ꯑꯗꯨꯒꯨꯝꯂꯕ ꯈꯨꯠꯂꯥꯏ ꯑꯃꯅꯤ꯫ ꯑꯗꯨꯕꯨ ꯄꯨꯝꯅꯃꯛ ꯑꯩꯅ ꯃꯥꯡ ꯇꯥꯛꯍꯜꯂꯤ꯫ ꯁꯣꯏꯗ꯭ꯔꯕꯅꯤ, ꯌꯥꯏꯇꯝꯕ ꯃꯍꯥꯛꯅꯕꯨ ꯌꯥꯀꯥꯏꯔꯛꯂꯕꯗꯤ ꯑꯩ ꯍꯥꯟꯅ ꯁꯣꯏꯗꯅ ꯁꯤꯔꯒꯅꯤ꯫ ꯀꯅꯥꯅꯁꯨ ꯊꯤꯡꯕ ꯉꯝꯂꯔꯣꯏ꯫" ꯑꯁꯤ ꯍꯥꯏꯔꯒ ꯀꯥꯔꯣꯡ ꯃꯔꯨ ꯂꯨꯛꯊꯅ ꯃꯄꯤ ꯆꯗꯨꯝ ꯆꯗꯨꯝ ꯇꯥꯖꯔꯤ꯫ ꯂꯥꯏꯉꯝꯅ, ꯍꯧꯖꯤꯛꯇꯤ ꯅꯍꯥꯛꯀꯤ ꯈꯟꯊꯍꯧꯗꯕ ꯋꯥꯈꯜ ꯑꯗꯨ ꯋꯥꯈꯜ ꯃꯄꯨꯡ ꯐꯥꯅ ꯇꯥꯔꯛꯂꯕ꯭ꯔꯥ, ꯏꯄꯥ ꯁꯛꯂꯕ ꯀꯥꯔꯣ? ꯐꯔꯦ, ꯑꯩꯁꯨ ꯑꯁꯥꯎꯕꯁꯤ ꯐꯥꯊꯖꯔꯒꯦ꯫ ꯑꯗꯨꯕꯨ ꯍꯧꯖꯤꯛ ꯑꯩꯅꯗꯤ ꯈꯪꯏ, ꯑꯩꯒꯤ ꯂꯥꯏꯑꯣꯏꯈ꯭ꯔꯕ ꯄꯥꯕꯒꯤ ꯊꯋꯥꯏ ꯃꯤꯔꯦꯜꯗꯣ ꯈꯣꯌꯨꯝ ꯂꯥꯏꯔꯝꯂꯦꯟ ꯑꯃꯗꯤ ꯃꯤꯔꯝꯂꯦꯟ ꯑꯅꯤꯒꯤ ꯂꯪꯗꯥꯏꯗ ꯃꯥꯒꯤ ꯊꯋꯥꯏ ꯃꯤꯔꯦꯜꯗꯨꯗ ꯍꯧꯖꯤꯛ ꯀꯔꯤꯒꯨꯝꯕ ꯈꯔꯗꯤ ꯊꯣꯛꯂꯦ ꯍꯥꯏꯕꯁꯤ ꯑꯩꯅ ꯈꯪꯏ꯫ ꯑꯩꯉꯣꯟꯗ ꯂꯝꯕꯤ ꯇꯥꯛꯄꯤꯔꯣ, ꯏꯄꯥ ꯁꯛꯂꯕ ꯀꯥꯔꯣ, ꯄꯥꯕꯒꯤ ꯃꯇꯦꯡ ꯄꯥꯡꯖꯔꯨꯒꯦ꯫ ꯑꯁꯨꯝꯅ ꯍꯥꯏꯔꯛꯄ ꯃꯤꯀꯨꯞꯇ ꯃꯍꯥꯛ ꯑꯃꯨꯛ ꯈꯪꯅꯤꯡ ꯅꯤꯡꯁꯤꯡꯉꯛꯑꯝꯃꯤ꯫ ꯃꯄꯥꯒꯤ ꯑꯌꯥꯕ ꯌꯥꯎꯗꯅ ꯃꯇꯦꯡ ꯄꯥꯡꯕ ꯂꯥꯛꯄ ꯇꯥꯔꯕꯗꯤ, ꯃꯇꯦꯡ ꯄꯥꯡꯂꯛꯄ ꯇꯥꯔꯕꯗꯤ ꯃꯄꯥ ꯍꯥꯠꯄꯒꯤ ꯄꯥꯞ ꯑꯗꯨ ꯄꯨ ꯍꯥꯏꯗꯨꯅ ꯃꯄꯥ ꯇꯣꯂꯦꯟ ꯍꯥꯏꯔꯝꯂꯤꯕꯗꯨ ꯈꯪꯅꯤꯡ ꯅꯤꯡꯁꯤꯡꯉꯛꯑꯝꯃꯤ꯫ ꯍꯥꯏꯈꯤꯕ ꯋꯥꯗꯣ ꯑꯃꯨꯛ ꯈꯪꯍꯟ ꯍꯟꯖꯟ ꯃꯁꯥ ꯃꯊꯟꯇ, "ꯅꯠꯇꯦ, ꯅꯠꯇꯦ, ꯑꯩ ꯃꯗꯨ ꯇꯧꯕ ꯌꯥꯗꯦ꯫ ꯑꯁꯤ ꯅꯠꯇꯕ ꯀꯔꯝꯕ ꯄꯥꯝꯕꯩ ꯁꯤꯖꯤꯟꯅꯔꯒ ꯄꯥꯕꯁꯤꯕꯨ ꯃꯪꯐꯥꯎꯅꯔꯛꯍꯟꯒꯗꯕꯅꯣ? ꯑꯃꯥꯏꯕ ꯑꯣꯏꯔꯤꯕ ꯅꯪꯅꯗꯤ ꯈꯪꯂꯝꯒꯅꯤ ꯍꯥꯏꯕꯁꯤ ꯑꯩꯅ ꯈꯪꯏ꯫ ꯑꯃꯨꯛꯇ ꯍꯥꯏꯕꯤꯌꯨ꯫" ꯈꯨꯟꯖꯥ ꯃꯤꯌꯥꯝ ꯑꯗꯨꯁꯨ ꯃꯈꯣꯏꯅ ꯁꯥꯟꯅꯔꯤꯕ ꯋꯥꯔꯤ ꯑꯗꯨ ꯇꯨꯃꯤꯟ ꯇꯨꯃꯤꯟꯅ ꯇꯥꯔꯤ꯫ ꯂꯨꯁꯤ ꯑꯗꯨꯁꯨ ꯃꯆꯥꯅꯤꯄꯥꯅ ꯍꯪꯂꯤꯕ ꯋꯥꯍꯪ ꯑꯗꯨꯗ ꯄꯥꯎꯈꯨꯝ ꯑꯗꯨ ꯈꯪꯅꯤꯡꯅ ꯉꯥꯏꯔꯤ꯫ ꯀꯥꯔꯣꯡꯅ, "ꯑꯩ ꯍꯥꯏꯔꯒꯦ ꯇꯥꯔꯣ, ꯏꯆꯥ ꯁꯛꯂꯕ ꯂꯥꯏꯉꯝ꯫ ꯅꯄꯥ ꯍꯧꯖꯤꯛ ꯑꯁꯤ ꯑꯆꯪ ꯑꯅꯤꯒꯤ ꯂꯪꯗꯥꯏ ꯑꯗꯨꯗ ꯄꯟꯗꯨꯅ ꯂꯩꯔꯤ ꯍꯥꯏꯕꯁꯤ ꯁꯣꯏꯗꯅ ꯆꯨꯝꯂꯝꯒꯅꯤ꯫ ꯃꯍꯥꯛ ꯍꯧꯖꯤꯛ ꯑꯁꯤꯕ ꯀꯧꯕ ꯈꯣꯌꯨꯝ ꯂꯥꯏ ꯑꯗꯨꯒ ꯂꯥꯟꯊꯦꯡꯅꯔꯝꯒꯅꯤ ꯍꯥꯏꯕꯁꯤ ꯑꯩꯒꯤ ꯊꯥꯖꯕꯅꯤ꯫ ꯃꯃꯥꯡꯒꯤ ꯃꯇꯝꯗ ꯅꯄꯥ ꯇꯣꯂꯦꯟꯅ ꯑꯩꯉꯣꯟꯗꯁꯨ ꯍꯥꯏꯈ꯭ꯔꯦ, ꯑꯁꯤꯕ ꯀꯧꯕ ꯈꯣꯌꯨꯝ ꯂꯥꯏꯅ ꯃꯉꯣꯟꯗ ꯇꯝꯊꯤ ꯇꯝꯊꯤꯔꯕ ꯁꯤꯕ ꯌꯥꯅ ꯆꯥꯡꯌꯦꯡ ꯀꯌꯥꯁꯨ ꯇꯧꯔꯛꯈ꯭ꯔꯦ ꯍꯥꯏꯗꯨꯅ ꯍꯥꯏꯈꯤ꯫ ꯑꯗꯨꯃꯛꯅ ꯉꯁꯤꯗꯤ ꯅꯄꯥ ꯇꯣꯂꯦꯟ ꯁꯤꯈ꯭ꯔꯕ ꯊꯋꯥꯏ ꯃꯤꯔꯦꯜꯗꯣ ꯑꯁꯤ ꯑꯆꯪ ꯑꯅꯤꯒꯤ ꯂꯪꯗꯥꯏꯗꯨꯗ ꯂꯥꯟꯊꯦꯡꯅꯔꯤ ꯍꯥꯏꯕꯁꯤ ꯑꯩ ꯈꯪꯏ꯫ ꯑꯗꯨ ꯃꯍꯥꯛ ꯑꯁꯤꯕ ꯊꯋꯥꯏ ꯑꯃ ꯑꯣꯏꯕꯅꯤꯅ ꯁꯥ ꯃꯄꯥꯡꯒꯜꯗꯤ ꯍꯥꯟꯅꯗꯒꯤ ꯁꯔꯨꯛ ꯀꯌꯥ ꯊꯣꯛꯅ ꯍꯟꯊꯔꯝꯒꯅꯤ꯫ ꯃꯍꯥꯛ ꯍꯧꯖꯤꯛ ꯀꯔꯝꯕ ꯐꯤꯕꯝꯗ ꯂꯩꯔꯝꯒꯗꯕꯅꯣ ꯍꯥꯏꯕꯗꯣ ꯑꯆꯪꯕ ꯈꯣꯏꯅꯗꯤ ꯀꯔꯝꯅ ꯈꯪꯂꯨꯒꯅꯤ? ꯀꯔꯤꯒꯨꯝꯕ ꯃꯍꯥꯛꯀꯤ ꯃꯅꯥꯛ ꯇꯝꯅ ꯑꯩꯈꯣꯏꯅ ꯁꯥꯃ ꯃꯇꯦꯡ ꯄꯥꯡꯕ ꯆꯠꯄ ꯇꯥꯔꯕꯗꯤ ꯑꯩꯈꯣꯏ ꯑꯣꯏꯅ ꯑꯁꯤ ꯂꯩꯕꯥꯛꯇ ꯇꯤꯟꯈꯤꯕ ꯇꯥꯕꯅꯤ꯫ ꯑꯃꯨꯛ ꯍꯟꯅ ꯃꯤꯔꯝꯂꯦꯟ ꯑꯁꯤꯗ ꯍꯜꯂꯛꯄ ꯉꯝꯂꯣꯏ꯫ ꯅꯄꯥ ꯇꯣꯂꯦꯟ ꯑꯩꯅ ꯊꯥꯖꯩ, ꯃꯍꯥꯛꯄꯨ ꯇꯥꯏꯕꯪꯄꯥꯜ ꯑꯁꯤꯗ ꯀꯅꯥꯅꯁꯨ ꯃꯥꯏꯊꯤꯕ ꯄꯤꯕ ꯉꯝꯂꯣꯏ ꯍꯥꯏꯕꯁꯤ꯫ ꯊꯦꯡꯈꯥꯡ ꯊꯦꯡꯈꯥꯡ ꯈꯨꯗꯤꯡꯃꯛꯇ ꯃꯍꯥꯛ ꯑꯁꯤꯕ ꯀꯧꯕ ꯈꯣꯌꯨꯝ ꯂꯥꯏꯅ ꯄꯨꯈ꯭ꯔꯕꯅꯤ꯫ ꯑꯗꯨ ꯃꯍꯥꯛ ꯉꯝꯅꯗꯅ ꯂꯥꯛꯈꯤꯕ ꯉꯥꯛꯇꯅꯤ꯫ ꯀꯔꯤꯁꯨ ꯋꯥꯔꯨꯒꯅꯨ ꯏꯆꯥꯅꯤꯄꯥ ꯂꯥꯏꯉꯝ꯫ ꯅꯄꯥ ꯇꯣꯂꯦꯟ ꯁꯣꯏꯗꯅ ꯍꯜꯂꯛꯀꯅꯤ꯫ ꯑꯄꯪꯕ ꯑꯩꯅꯗ ꯃꯔꯨ ꯑꯣꯏꯔꯕ ꯃꯇꯤꯛ ꯃꯌꯥꯏ ꯂꯩꯔꯕ ꯈꯨꯠꯂꯥꯏ ꯑꯁꯤꯕꯨ ꯑꯔꯦꯝꯕꯗ ꯃꯥꯡꯍꯟꯖꯈꯤꯕ ꯈꯛꯇꯅꯤ꯫ ꯑꯁꯤ ꯍꯥꯏꯔꯒ ꯇꯧꯈꯤꯕꯁꯤꯡ ꯑꯗꯨ ꯅꯤꯡꯁꯤꯡꯖꯔꯒ ꯄ꯭ꯔꯣꯛ ꯄ꯭ꯔꯣꯛ ꯆꯥꯛꯏ꯫ ꯍꯧꯖꯤꯛꯇꯤ ꯀꯥꯔꯣꯡꯅꯁꯨ ꯈꯪꯂꯤ, ꯌꯥꯏꯇꯝꯕꯁꯤꯕꯨ ꯍꯥꯠꯅꯕ, ꯌꯥꯏꯇꯝꯕꯁꯤꯕꯨ ꯂꯣꯏꯁꯤꯟꯅꯕ ꯃꯥꯂꯦꯝ ꯇꯥꯏꯕꯪꯄꯥꯜ ꯑꯁꯤꯗ ꯁꯨꯞꯅꯇꯪꯒꯤ ꯈꯨꯠꯂꯥꯏ ꯑꯅꯤꯈꯛ ꯁꯥꯈꯤ ꯍꯥꯏꯕꯗꯨ, ꯃꯍꯥꯛꯄꯨ ꯍꯥꯠꯄ ꯉꯝꯕ, ꯃꯔꯨ ꯃꯔꯥ ꯐꯨꯛꯅ ꯃꯥꯡꯍꯟꯕ ꯉꯝꯕ ꯈꯨꯠꯂꯥꯏ ꯀꯌꯥꯗꯤ ꯂꯩꯔꯤ꯫ ꯑꯗꯨꯕꯨ ꯌꯥꯏꯇꯝꯕꯁꯤꯕꯨ ꯂꯣꯏꯁꯤꯜꯂꯔꯣ, ꯌꯥꯏꯇꯝꯕꯁꯤꯕꯨ ꯍꯥꯠꯂꯔꯣ ꯍꯥꯏꯗꯨꯅ ꯇꯥꯏꯕꯪ ꯁꯦꯝꯕ ꯃꯄꯨ ꯃꯍꯥꯛꯅ ꯁꯥꯈꯤꯕꯗꯤ ꯁꯨꯞꯅꯇꯪꯒꯤ ꯈꯨꯠꯂꯥꯏ ꯑꯅꯤꯈꯛꯅꯤ꯫ ꯑꯃꯅ ꯊꯥꯡꯌꯥꯏ, ꯑꯗꯨꯒ ꯑꯃꯅ ꯃꯃꯥꯡꯒꯤ ꯃꯇꯝꯗ ꯂꯥꯟꯃꯩ ꯎꯃꯪꯗ ꯃꯌꯦꯛ ꯃꯔꯥ ꯈꯪꯗꯅ ꯃꯥꯡꯈ꯭ꯔꯕ ꯌꯥꯏꯇꯝꯕꯕꯨ ꯂꯣꯏꯁꯤꯟꯕ ꯑꯃꯗꯤ ꯌꯥꯀꯥꯏ ꯍꯟꯅꯕ ꯂꯥꯏꯒꯤ ꯂꯥꯏꯔꯤꯛ ꯑꯗꯨ, ꯑꯅꯤ ꯑꯁꯤ ꯈꯛꯇꯅꯤ꯫ ꯌꯥꯏꯇꯝꯕꯁꯤꯕꯨ ꯃꯄꯨꯡ ꯐꯥꯅ ꯁꯥꯃꯨ ꯃꯌꯨꯡ ꯌꯥꯕ ꯉꯝꯒꯗꯕꯅꯤ꯫ ꯍꯧꯖꯤꯛꯇꯤ ꯀꯥꯔꯣꯡꯅꯁꯨ ꯈꯪꯂꯤ꯫ ꯑꯩꯅꯗꯤ ꯈꯨꯠꯂꯥꯏ ꯑꯁꯤꯅ ꯌꯥꯏꯇꯝꯕ ꯍꯥꯠꯄ ꯉꯝꯒꯅꯤ ꯈꯜꯂꯨꯕꯅꯤ, ꯑꯗꯨꯕꯨ ꯈꯪꯉꯨꯊꯛꯇ ꯑꯔꯦꯝꯕꯗ ꯃꯥꯡꯈ꯭ꯔꯦꯗꯅ꯫ ꯏꯇꯥꯎ ꯑꯃꯥꯏꯕ ꯇꯣꯂꯦꯟꯒꯤ ꯃꯁꯥꯗ ꯀꯔꯤ ꯈꯔ ꯈꯖꯤꯛ ꯃꯇꯦꯡ ꯑꯣꯏꯅꯕꯒꯤꯗꯃꯛꯇ ꯑꯩꯅ ꯀꯔꯤ ꯇꯦꯡꯕꯥꯡꯁꯤꯒꯤ ꯃꯤꯔꯝꯂꯦꯟ ꯑꯁꯤꯗꯒꯤ? ꯑꯣ, ꯂꯩꯔꯦ, ꯂꯩꯔꯦ꯫ ꯈꯨꯂꯥꯛꯄꯤ ꯑꯣꯏꯅ ꯈꯟꯅꯔꯤꯕꯤ ꯂꯨꯁꯤ, ꯑꯩꯒꯤ ꯈꯣꯡ ꯈꯨꯠ ꯄꯨꯜꯂꯤꯕꯁꯤ ꯑꯃꯨꯛꯇꯗꯤ ꯊꯥꯗꯣꯛꯄꯤꯌꯨ꯫ ꯑꯩ ꯏꯇꯥꯎ ꯇꯣꯂꯦꯟꯒꯤ ꯃꯇꯦꯡ ꯑꯉꯝꯕ ꯈꯔꯗ ꯄꯥꯡꯖꯒꯦ꯫ ꯀꯨꯟꯖꯥ ꯃꯤꯌꯥꯝꯗꯣ ꯃꯍꯩ ꯃꯍꯩ ꯂꯨꯁꯤꯗ ꯌꯦꯡꯉꯤ꯫ ꯂꯥꯏꯉꯝ ꯑꯁꯤꯅꯗꯤ ꯈꯨꯂꯥꯛꯄ ꯀꯥꯔꯣꯡ ꯑꯁꯤꯕꯨ ꯃꯈꯣꯡ ꯈꯨꯠ ꯄꯨꯜꯂꯤꯕꯁꯤ ꯊꯥꯗꯣꯛꯍꯟꯅꯤꯡꯗ꯭ꯔꯤꯕꯅꯤ꯫ ꯑꯗꯨꯕꯨ ꯂꯨꯁꯤꯗꯤ ꯏꯪꯒꯤꯠ ꯇꯧꯅ ꯊꯥꯗꯣꯛꯂꯣ ꯍꯥꯏꯗꯨꯅ ꯌꯥꯊꯪ ꯄꯤꯔꯛꯂꯤ꯫ ꯂꯥꯏꯉꯝꯅ ꯃꯈꯣꯡ ꯈꯨꯠ ꯄꯨꯜꯂꯤꯕꯗꯨ ꯊꯥꯗꯣꯛꯏ꯫ ꯍꯦꯛ ꯊꯥꯗꯣꯛꯄꯒ ꯀꯥꯔꯣꯡꯅ, "ꯏꯆꯥ ꯅꯤꯄꯥ ꯂꯥꯏꯉꯝ, ꯑꯩꯒꯤ ꯏꯐꯝꯗ ꯌꯥꯡꯀꯣꯛ ꯂꯩꯔꯕꯗꯤ ꯌꯥꯡꯀꯣꯛ ꯄꯤꯌꯨ꯫ ꯌꯥꯡꯀꯣꯛ ꯑꯁꯤꯅ ꯅꯪꯒꯤ ꯑꯁꯤꯕ ꯅꯄꯥ ꯑꯁꯤꯒꯤ ꯁꯥꯃ ꯍꯛꯆꯥꯡ ꯑꯁꯤꯗ ꯀꯔꯤꯒꯨꯝꯕ ꯊꯧ ꯑꯃ ꯇꯧꯔꯒꯦ꯫ ꯑꯗꯨꯒ ꯈꯣꯌꯨꯝ ꯂꯥꯏꯔꯝꯂꯦꯟ ꯃꯤꯔꯝꯂꯦꯟ ꯑꯅꯤꯒꯤ ꯂꯪꯗꯥꯏꯗ ꯂꯥꯟꯊꯦꯡꯅꯔꯤꯕ ꯅꯄꯥꯒꯤ ꯁꯥꯃ ꯍꯛꯆꯥꯡꯗ ꯃꯇꯦꯡ ꯈꯔꯗ ꯑꯣꯏꯔꯕꯁꯨ ꯑꯣꯏꯒꯅꯤ꯫ ꯃꯁꯤ ꯑꯩꯒꯤ ꯊꯥꯖꯕꯅꯤ꯫" ꯂꯥꯏꯉꯝ ꯆꯪꯈ꯭ꯔꯦ, ꯑꯗꯨꯒ ꯃꯈꯣꯏꯒꯤ ꯆꯦꯡꯈꯞ ꯌꯥꯡꯀꯣꯛ ꯑꯗꯨ ꯄꯨꯊꯣꯔꯛꯂꯝꯃꯤ꯫ ꯌꯥꯡꯀꯣꯛ ꯑꯗꯨ ꯄꯥꯏꯔꯒ ꯑꯃꯥꯏꯕ ꯀꯥꯔꯣꯡꯅ ꯍꯨꯃꯥꯏ ꯍꯨꯝꯕꯒꯨꯝ ꯑꯃꯥꯏꯕ ꯇꯣꯂꯦꯟꯒꯤ ꯃꯁꯥ ꯑꯁꯤꯗ ꯍꯨꯝꯂꯤ꯫ ꯑꯃꯥꯏꯕ ꯇꯣꯂꯦꯟꯒꯤ ꯃꯁꯥꯗꯨꯒꯤ ꯑꯀꯣꯏꯕꯗ ꯆꯠꯅ ꯆꯠꯅ ꯍꯨꯃꯥꯏ ꯍꯨꯝꯕꯒꯨꯝ ꯇꯧꯔꯤꯕꯅꯤ꯫ ꯃꯌꯥꯝ ꯑꯗꯨꯗꯗꯤ ꯌꯦꯡꯅꯔꯤ꯫ ꯈꯔ ꯑꯃꯅꯗꯤ ꯅꯍꯥꯛꯅ ꯇꯧꯔꯤꯕꯗꯨ ꯇꯧꯍꯣꯏꯔꯝꯂꯣꯏ, ꯇꯧꯍꯣꯏꯔꯝꯂꯣꯏꯅ ꯍꯥꯏꯅꯔꯤ꯫" ꯀꯥꯔꯣꯡꯅ, "ꯃꯌꯥꯝ ꯇꯞꯊꯕꯤꯈꯣ, ꯑꯩꯅ ꯈꯪꯖꯕ ꯈꯔ ꯂꯩ꯫ ꯌꯥꯡꯀꯣꯛ ꯑꯁꯤꯅ ꯁꯤꯈ꯭ꯔꯕ ꯑꯃꯥꯏꯕ ꯇꯣꯂꯦꯟꯒꯤ ꯃꯁꯥꯗ ꯍꯨꯃꯥꯏ ꯑꯁꯤ ꯍꯨꯝꯂꯕ ꯀꯥꯟ, ꯌꯥꯡꯀꯣꯛ ꯑꯁꯤꯗ ꯆꯦꯡꯖꯥ ꯈꯔ ꯄꯨꯊꯣꯔꯛꯂꯒ, ꯑꯗꯨꯒ ꯆꯦꯡꯖꯥ ꯃꯍꯥꯛꯄꯨ ꯈꯞꯄꯗ ꯄꯥꯏꯊꯣꯔꯛꯂꯤꯕ ꯆꯦꯡꯀꯨꯞ ꯃꯌꯥꯝ ꯑꯗꯣ, ꯃꯗꯨꯅ ꯑꯃꯥꯏꯕ ꯇꯣꯂꯦꯟꯒꯤ ꯃꯁꯥ ꯑꯁꯤꯗ ꯇꯥꯍꯟꯒꯗꯕꯅꯤ꯫ ꯑꯃꯥꯏꯕ ꯇꯣꯂꯦꯟꯒꯤ ꯃꯁꯥ ꯑꯁꯤꯒꯤ ꯃꯊꯛꯇ ꯌꯥꯡꯀꯣꯛ ꯑꯗꯨ ꯈꯞꯀꯗꯕꯅꯤ꯫ ꯑꯗꯨ ꯑꯣꯏꯕ ꯇꯥꯔꯕꯗꯤ ꯑꯃꯥꯏꯕ ꯇꯣꯂꯦꯟꯒꯤ ꯃꯁꯥ ꯑꯁꯤꯗ ꯆꯦꯡꯖꯪꯕ ꯍꯥꯏꯕꯗꯨ ꯑꯣꯏꯔꯒꯅꯤ꯫ ꯊꯋꯥꯏ ꯃꯤꯔꯦꯜ ꯃꯉꯣꯟꯗ ꯄꯥꯟꯒꯗꯧꯔꯤꯕꯅꯤ꯫ ꯆꯦꯡꯖꯪꯕ ꯊꯋꯥꯏ ꯃꯤꯔꯦꯜ ꯍꯥꯏꯕꯗꯨ ꯑꯣꯏꯗꯨꯅ ꯑꯃꯥꯏꯕ ꯇꯣꯂꯦꯟꯒꯤ ꯃꯁꯥꯗꯣ ꯑꯁꯤ ꯑꯆꯪ ꯑꯅꯤ ꯈꯥꯏꯔꯤꯕ ꯁꯥ ꯃꯄꯥꯡꯒꯜ ꯑꯗꯨ ꯑꯆꯪꯕꯒꯤ ꯊꯋꯥꯏ ꯃꯤꯔꯦꯜ ꯐꯪꯖꯗꯨꯅ ꯑꯁꯤꯕ ꯀꯧꯕ ꯈꯣꯌꯨꯝ ꯂꯥꯏꯒ ꯂꯥꯟꯊꯦꯡꯅꯔꯤꯕꯗꯣ ꯃꯇꯦꯡ ꯄꯥꯡꯒꯗꯧꯔꯤꯕꯅꯤ꯫ ꯑꯩꯅ ꯇꯧꯖꯔꯤꯕ ꯊꯕꯛ ꯑꯁꯤꯗ ꯑꯌꯦꯠꯄ ꯄꯤꯕꯤꯔꯛꯀꯅꯨ꯫ ꯃꯃꯥꯡꯒꯤ ꯃꯇꯝꯗ ꯑꯩꯅ ꯈꯪꯖꯈꯤꯕ ꯃꯍꯩ ꯀꯌꯥꯁꯨ ꯂꯩꯔꯤ꯫ ꯃꯁꯤ ꯁꯤꯖꯤꯟꯅꯒꯗꯧꯔꯤꯕꯅꯤ꯫" ꯑꯁꯤ ꯍꯥꯏꯔꯒ ꯑꯃꯥꯏꯕ ꯀꯥꯔꯣꯡ ꯑꯗꯨꯅ ꯑꯃꯥꯏꯕ ꯇꯣꯂꯦꯟꯒꯤ ꯑꯁꯤꯕ ꯃꯁꯥꯗꯨꯒꯤ ꯑꯀꯣꯏꯕꯗ ꯌꯥꯡꯀꯣꯛ ꯑꯗꯨꯅ ꯍꯨꯃꯥꯏ ꯍꯨꯝꯅ ꯇꯔꯦꯠꯂꯛ ꯀꯣꯏꯅ ꯆꯠꯂꯤ꯫ ꯑꯗꯨꯒ ꯆꯦꯡꯖꯥ ꯈꯔ ꯄꯨꯊꯣꯛꯍꯜꯂꯒ ꯂꯨꯁꯤꯗ ꯌꯥꯡꯀꯣꯛ ꯑꯗꯨꯗ ꯆꯦꯡꯖꯥ ꯑꯃ ꯍꯥꯞꯂꯒ ꯑꯁꯤꯕ ꯍꯛꯆꯥꯡꯒꯤ ꯃꯊꯛ ꯑꯗꯨꯗ ꯈꯞꯂꯤ꯫ ꯆꯦꯡꯖꯥꯗꯨꯗꯒꯤ ꯇꯥꯔꯛꯂꯤꯕ, ꯄꯥꯏꯊꯣꯔꯛꯂꯤꯕ ꯆꯦꯡꯀꯨꯞ ꯈꯔ ꯑꯗꯨ ꯑꯃꯥꯏꯕ ꯇꯣꯂꯦꯟꯒꯤ ꯑꯁꯤꯕ ꯃꯁꯥ ꯑꯗꯨꯗ ꯍꯧꯖꯤꯛꯇꯤ ꯇꯥꯔꯕꯅꯤ꯫ ꯑꯃꯔꯣꯝꯗꯅ ꯃꯤꯔꯝꯂꯦꯟ ꯂꯥꯏꯔꯝꯂꯦꯟ ꯑꯅꯤꯒꯤ ꯂꯪꯗꯥꯏ ꯏꯔꯦꯜ ꯂꯝꯄꯥꯛ ꯑꯗꯨꯗ ꯀꯟꯅ ꯂꯥꯟꯊꯦꯡꯅꯔꯤꯕ ꯑꯃꯥꯏꯕ ꯇꯣꯂꯦꯟ ꯑꯗꯨ ꯁꯥ ꯃꯄꯥꯡꯒꯜ ꯑꯁꯤꯗ ꯀꯔꯤꯒꯨꯝꯕ ꯈꯪꯍꯧꯗꯨꯅ ꯊꯣꯛ ꯂꯥꯎꯕ ꯑꯃ ꯐꯥꯎꯒꯠꯂꯛꯂꯝꯃꯤ꯫ ꯊꯪꯅꯕ ꯃꯤꯀꯨꯞꯇ ꯃꯍꯥꯛꯀꯤ ꯃꯁꯥ ꯄꯨꯝꯅꯃꯛꯁꯤ ꯖꯔ ꯖꯔ ꯍꯥꯏꯗꯨꯅ ꯀꯟꯈꯠꯂꯛꯄꯒꯨꯝ ꯊꯧꯅꯥ ꯄꯥꯡꯒꯜ ꯑꯃꯈꯛ ꯍꯥꯞꯂꯛꯂꯤ꯫ ꯃꯤꯠꯅ ꯀꯨꯞꯄꯗ ꯉꯁꯥꯏ ꯃꯈꯩ ꯉꯥꯡꯂꯩꯅꯕ ꯁꯑꯣꯡ ꯁꯥꯟ ꯑꯣꯏꯔꯝꯕꯗꯣ ꯍꯧꯖꯤꯛꯇꯤ ꯇꯞꯅ ꯇꯞꯅ ꯃꯨꯔꯩꯔꯛꯂꯝꯃꯤ, ꯃꯨꯁꯤꯜꯂꯛꯂꯤ, ꯃꯄꯨꯡ ꯐꯥꯅ ꯃꯨꯁꯤꯟ ꯃꯨꯈ꯭ꯔꯦ꯫ ꯃꯗꯨ ꯎꯕꯗ ꯑꯁꯤꯕ ꯀꯧꯕ ꯈꯣꯌꯨꯝ ꯂꯥꯏ ꯑꯗꯣ ꯉꯥꯛꯆꯥꯅꯕꯅꯤ꯫ ꯃꯆꯤꯜꯗꯁꯨ ꯑꯁꯨꯝꯅ ꯁꯣꯜꯂꯤ ꯑꯃꯥꯏꯕ ꯇꯣꯂꯦꯟꯕꯨ ꯌꯦꯡꯅ꯫ "ꯑꯃꯥꯏꯕ ꯇꯣꯂꯦꯟ, ꯑꯩꯅ ꯉꯁꯤ ꯐꯥꯎꯕ ꯅꯨꯃꯤꯠ ꯊꯥ ꯃꯍꯥꯛꯅ ꯂꯩꯔꯛꯂꯤꯉꯩꯗꯒꯤ ꯃꯤꯔꯝꯂꯦꯟ ꯂꯥꯏꯔꯝꯂꯦꯟ ꯑꯅꯤꯒꯤ ꯂꯪꯗꯥꯏ ꯑꯃꯗꯤ ꯑꯁꯤ ꯂꯝꯗꯝꯕꯨ ꯉꯥꯛꯇꯨꯅ ꯂꯩꯔꯛꯄꯁꯤ ꯅꯪꯒ ꯂꯥꯟꯊꯦꯡꯅꯕꯗ ꯐꯥꯎꯔꯤꯕ ꯏꯁꯥꯒꯤ ꯏꯊꯤꯜ ꯑꯁꯤ ꯑꯃꯨꯛꯇꯁꯨ ꯐꯥꯎꯔꯛꯇ꯭ꯔꯤ꯫ ꯅꯪꯗꯤ ꯑꯊꯣꯏꯕꯅꯤ ꯍꯥꯏꯅꯕꯁꯤ ꯆꯨꯝꯂꯦꯅ꯫ ꯃꯃꯥꯡꯒꯤ ꯃꯇꯝꯗ ꯅꯪꯒ ꯑꯩꯒ ꯁꯥꯃꯨ ꯃꯌꯣꯡ ꯌꯥꯈꯤꯕꯗꯨꯗꯤ ꯁꯨꯝꯅꯇꯪꯒꯤ ꯑꯩꯅ ꯅꯉꯣꯟꯗ ꯉꯝꯍꯟꯈꯤꯕꯒꯤ ꯋꯥꯅꯤ꯫ ꯑꯗꯨꯕꯨ ꯉꯁꯤ ꯍꯧꯖꯤꯛ ꯑꯩꯒ ꯅꯪꯒ ꯂꯥꯟꯊꯦꯡꯅꯔꯤꯕꯁꯤꯗꯤ ꯑꯩꯒꯤ ꯂꯩꯖꯕ ꯑꯩꯒꯤ ꯁꯥ ꯃꯄꯥꯡꯒꯜ ꯃꯇꯤꯛ ꯃꯌꯥꯏ ꯄꯨꯝꯅꯃꯛ ꯄꯨꯊꯣꯛꯂꯒ ꯅꯪꯒ ꯁꯥꯃ ꯃꯥꯌꯣꯛꯅꯕꯅꯤ꯫ ꯑꯁꯤ ꯐꯥꯎꯕ ꯇꯔꯥꯏꯅ ꯂꯥꯛꯁꯤꯟꯕ ꯉꯝꯗ꯭ꯔꯤꯉꯩꯁꯤꯗ ꯍꯧꯖꯤꯛ ꯅꯍꯥꯛꯀꯤ ꯀꯜꯂꯕ ꯁꯥ ꯃꯄꯥꯡꯒꯜ ꯑꯗꯣ ꯍꯟꯖꯤꯜꯂꯛꯂꯦꯗꯅ ꯀꯔꯝ ꯇꯧꯅꯤ ꯑꯁꯤꯗꯤ? ꯐꯔꯦ, ꯅꯪꯁꯨ ꯅꯪꯒꯤ ꯉꯝꯖꯕꯤ ꯊꯥꯗꯅ ꯑꯩꯕꯨ ꯃꯥꯏꯊꯤꯕ ꯄꯤꯕ ꯉꯝꯅꯕ ꯍꯣꯠꯅꯧ꯫ ꯅꯪꯅ ꯑꯩꯕꯨ ꯃꯥꯏꯊꯤꯕ ꯄꯤꯕ ꯉꯝꯕ ꯇꯥꯔꯕꯗꯤ ꯑꯁꯤꯕ ꯀꯧꯕ ꯂꯥꯏ ꯑꯩꯁꯤ ꯃꯇꯝ ꯄꯨꯝꯅꯃꯛꯀꯤ ꯑꯣꯏꯅ ꯅꯪꯅ ꯃꯥꯏꯊꯤꯕ ꯄꯤꯕ ꯁꯛꯂꯕꯅꯤ꯫ ꯅꯪꯒꯤ ꯅꯈꯥꯗ ꯂꯩꯕ ꯁꯛꯂꯕꯅꯤ꯫ ꯅꯪꯒꯤ ꯃꯤꯅꯥꯏ ꯅꯥꯏꯊꯪ ꯍꯥꯏꯕꯗꯣ ꯑꯣꯏꯖꯔꯒꯅꯤ꯫ ꯌꯦꯡꯉꯣ꯫ ꯑꯁꯤ ꯍꯥꯏꯔꯒ ꯑꯁꯤꯕ ꯀꯧꯕ ꯈꯣꯌꯨꯝ ꯂꯥꯏꯒꯤ ꯃꯁꯥꯗꯨꯗꯒꯤ ꯃꯨꯁꯤꯟ ꯃꯨꯁꯤꯟ ꯃꯨꯕ ꯃꯩꯈꯨ ꯃꯅꯤꯜ ꯀꯌꯥ ꯇꯧꯕ ꯀꯌꯥ ꯑꯃ ꯂꯝꯄꯥꯛ ꯑꯁꯤꯒꯤ ꯑꯀꯣꯏꯕꯗ ꯄꯥꯏꯊꯣꯔꯛꯂꯤ꯫ ꯀꯌꯥꯗ ꯋꯥꯡ ꯆꯥꯎꯊꯣꯛꯈ꯭ꯔꯕꯅꯣ ꯑꯁꯤꯕ ꯀꯧꯕ ꯈꯣꯌꯨꯝ ꯂꯥꯏ ꯑꯗꯣ꯫ ꯃꯁꯤꯗ ꯃꯍꯥꯛꯀ ꯃꯁꯛ ꯃꯇꯧ ꯆꯞ ꯆꯞ ꯃꯥꯟꯅꯕ ꯃꯁꯥ ꯃꯔꯦꯟ ꯀꯌꯥ ꯂꯣꯡꯊꯣꯔꯛꯂꯤ꯫ ꯃꯃꯤꯠ ꯃꯌꯥꯝ ꯑꯃꯁꯨ ꯄꯥꯜꯂꯤ꯫ ꯃꯗꯨ ꯎꯕꯗ ꯑꯃꯥꯏꯕ ꯇꯣꯂꯦꯟꯒꯤ ꯁꯑꯣꯡ ꯁꯗꯥ ꯑꯣꯜꯂꯕꯗꯣ ꯃꯁꯥ ꯁꯑꯣꯡ ꯁꯗꯥꯗꯣ ꯐꯜꯂꯒ ꯂꯥꯏꯔꯦ ꯂꯝꯄꯥꯛ ꯑꯗꯨꯗ ꯂꯦꯞꯄꯤ꯫ ꯈꯣꯡꯒꯤ ꯃꯃꯤ ꯇꯥꯅ ꯂꯦꯞꯄꯅꯤ꯫ ꯑꯗꯨꯒ ꯑꯁꯨꯝꯅ ꯈꯣꯜꯂꯥꯎ ꯊꯥꯗꯨꯅ ꯍꯥꯏꯔꯛꯂꯝꯃꯤ꯫ ꯏꯃꯥꯅ ꯄꯣꯛꯂꯤꯉꯩꯗꯒꯤꯁꯨ ꯑꯃꯨꯛꯇ ꯎꯈꯤꯗ꯭ꯔꯕ ꯑꯁꯤꯕ ꯀꯧꯕ ꯈꯣꯌꯨꯝ ꯂꯥꯏ ꯅꯍꯥꯛꯀꯤ ꯁꯛꯐꯝ ꯍꯧꯖꯤꯛꯇꯤ ꯑꯩꯅ ꯎꯕ ꯐꯪꯖꯔꯦ꯫ ꯀꯌꯥꯗ, ꯀꯌꯥꯗ ꯋꯥꯡꯊꯣꯏ ꯆꯥꯎꯊꯣꯏꯔꯤꯕ 800 ꯂꯣꯡꯅ ꯃꯤꯠꯁꯅꯥꯕꯨ ꯄꯥꯟꯕ ꯉꯝꯕꯗꯤ ꯅꯍꯥꯛꯅꯤꯗꯣ꯫ ꯏꯁ, ꯀꯔꯝꯅꯣ ꯁꯤꯗꯤ? ꯃꯍꯥꯛꯀ ꯃꯁꯛ ꯃꯇꯧ ꯆꯞ ꯃꯥꯟꯅꯕ, ꯁꯑꯣꯡ ꯁꯕꯥꯟ ꯃꯥꯟꯅꯕ, ꯆꯥꯎ ꯁꯥꯡꯂꯕ ꯀꯌꯥ, ꯃꯔꯤ ꯃꯔꯤ ꯁꯝꯅꯅ ꯃꯨꯁꯤꯟ ꯃꯨꯕꯁꯤꯗꯤ ꯃꯁꯥ ꯃꯔꯦꯟ ꯑꯣꯏꯅ ꯂꯣꯡꯊꯣꯔꯛꯂꯤꯕꯁꯤ꯫ ꯀꯔꯝꯕꯅꯣ ꯑꯩꯅ ꯁꯥ ꯃꯌꯨꯡ ꯌꯥꯒꯗꯕꯁꯤꯗꯤ? ꯀꯔꯝꯕꯗ ꯑꯩꯅ ꯌꯩꯔꯒ ꯃꯥꯒꯤ ꯃꯁꯥꯗ ꯆꯩꯅꯥꯈꯣꯜ ꯐꯪꯒꯗꯕꯅꯣ, ꯃꯥꯏꯊꯤꯕ ꯄꯤꯕ ꯉꯝꯒꯗꯕꯅꯣ ꯍꯥꯏꯕꯗꯨ ꯑꯩ ꯈꯪꯗ꯭ꯔꯦ꯫ ꯐꯔꯦ, ꯑꯗꯨ ꯑꯣꯏꯕ ꯇꯥꯔꯕꯁꯨ ꯅꯪꯕꯨꯗꯤ ꯑꯩꯅ ꯂꯦꯝꯊꯛ ꯊꯥꯔꯔꯣꯏ꯫ ꯉꯁꯤꯒꯤ ꯅꯨꯃꯤꯠꯇ ꯅꯪ ꯍꯥꯏꯗꯅ ꯑꯩꯅ ꯄꯜꯂꯔꯕꯁꯤꯅꯤ꯫ ꯑꯁꯤ ꯍꯥꯏꯔꯒ ꯑꯃꯥꯏꯕ ꯇꯣꯂꯦꯟ ꯃꯥꯒꯤ ꯂꯩꯖꯕꯤ ꯊꯥꯗꯨꯅ ꯃꯈ꯭ꯌꯥꯛ ꯁꯤꯠꯂꯒ ꯃꯍꯥꯛꯁꯨ ꯃꯇꯤꯛ ꯃꯌꯥꯏ ꯄꯨꯝꯅꯃꯛ ꯄꯨꯊꯣꯛꯂꯒ ꯋꯥꯡ ꯆꯥꯎꯔꯕ 108 ꯂꯣꯡꯊꯣꯛꯅ ꯃꯤꯠꯁꯅꯥ ꯄꯥꯜꯂꯕ ꯁꯤꯕ ꯀꯧꯕ ꯈꯣꯌꯨꯝ ꯂꯥꯏ ꯑꯗꯨꯗ ꯀꯟꯅ ꯁꯥꯃꯨ ꯃꯌꯣꯡ ꯌꯥꯔꯤ꯫ ꯑꯃꯥꯏꯕ ꯇꯣꯂꯦꯟꯒꯤ ꯃꯁꯥꯁꯤꯗ ꯑꯃꯨꯛ ꯑꯃꯨꯛ ꯁꯧ ꯁꯥꯅ ꯌꯣꯝꯁꯤꯜꯂꯛꯄꯅꯤ꯫ ꯑꯃꯨꯛꯅ ꯅꯣꯡꯈꯟꯅ ꯍꯥꯏꯔꯤꯕ ꯈꯣꯌꯨꯝ ꯂꯥꯏꯒꯤ ꯁꯛꯇꯝ ꯑꯃꯨꯛ ꯂꯧ꯫ ꯑꯁꯤꯕ ꯀꯧꯕ ꯈꯣꯌꯨꯝ ꯂꯥꯏꯁꯤꯅ ꯑꯃꯥꯏꯕ ꯇꯣꯂꯦꯟ ꯑꯁꯤꯕꯨ ꯈꯟꯖꯤꯟꯒꯗꯕꯒꯤ, ꯀꯨꯞꯁꯤꯟꯒꯗꯕꯒꯤ ꯇꯧꯏ꯫ ꯑꯗꯨꯕꯨ ꯑꯃꯥꯏꯕ ꯇꯣꯂꯦꯟꯅ ꯃꯁꯥꯒꯤ ꯁꯥ ꯄꯥꯡꯒꯜ ꯑꯗꯨ ꯄꯨꯊꯣꯛꯂꯒ ꯀꯟꯅ ꯑꯁꯤꯕ ꯀꯧꯕ ꯈꯣꯌꯨꯝ ꯂꯥꯏ ꯑꯁꯤꯒ ꯂꯥꯟꯊꯦꯡꯅꯔꯤ꯫ ꯍꯥꯏꯕꯗ ꯍꯥꯏꯐꯝ ꯈꯪꯂꯣꯏꯗꯕ ꯑꯗꯨꯒꯨꯝꯂꯕ ꯇꯝꯊꯤꯔꯕ ꯈꯣꯌꯨꯝ ꯂꯥꯏ ꯑꯅꯤꯒꯤ ꯃꯔꯛꯇ ꯁꯣꯛꯅꯕ ꯂꯥꯟꯊꯦꯡꯅꯤ ꯂꯥꯏꯔꯦꯜ ꯂꯝꯄꯥꯛ ꯑꯁꯤꯗ ꯉꯁꯤ ꯊꯣꯛꯂꯨꯔꯤꯕꯁꯤ꯫ ꯂꯩꯌꯥꯝ ꯀꯌꯥꯅꯁꯨ ꯃꯈꯣꯏ ꯑꯅꯤꯒꯤ ꯇꯧꯅꯔꯤꯕ ꯂꯥꯟꯊꯦꯡ ꯑꯁꯤꯕꯨ ꯃꯃꯤꯠ ꯀꯨꯞꯊꯒ ꯌꯦꯡꯅꯔꯤ꯫ ꯑꯁꯤ ꯑꯁꯪ ꯑꯅꯤꯒꯤ ꯂꯪꯗꯥꯏꯗ ꯑꯃꯥꯏꯕ ꯇꯣꯂꯦꯟ ꯑꯃꯗꯤ ꯑꯁꯤ ꯂꯥꯏ ꯑꯅꯤꯒꯤ ꯂꯥꯟꯊꯦꯡ ꯑꯁꯤ ꯎꯕꯗ ꯂꯩꯌꯥꯝ ꯄꯨꯝꯅꯃꯛ ꯃꯁꯥ ꯊꯛ ꯊꯛ ꯅꯤꯛꯄꯅꯤ꯫ ꯏꯕꯨꯙꯧ ꯀꯧꯕ꯭ꯔꯨ ꯃꯍꯥꯛꯁꯨ ꯀꯧꯕ꯭ꯔꯨ ꯆꯤꯡꯗꯣꯜ ꯂꯩꯅ ꯂꯩꯅ ꯀꯨꯝꯍꯩ ꯑꯁꯤꯕꯨ ꯌꯦꯡꯂꯔꯤ꯫ ꯂꯥꯏꯅꯤꯡꯊꯧ ꯃꯍꯥꯛꯀꯤ ꯀꯨꯝꯍꯩ ꯑꯁꯤꯗꯤ ꯑꯣꯟꯊꯣꯛꯅ ꯇꯝꯊꯤꯈ꯭ꯔꯦꯗꯅ꯫ ꯑꯁꯤ ꯑꯁꯪ ꯑꯅꯤꯒꯤ ꯂꯪꯗꯥꯏꯐꯝ ꯃꯍꯥꯛ ꯈꯛꯇ ꯅꯠꯇꯅ ꯑꯁꯤ ꯂꯝꯗꯝ ꯃꯍꯥꯛꯄꯨꯁꯨ ꯊꯛ ꯊꯛ ꯅꯤꯛꯏꯗꯀꯣ꯫ ꯑꯃꯥꯏꯕ ꯇꯣꯂꯦꯟ, ꯃꯁꯤꯕꯨ ꯀꯝꯗꯧꯒꯗꯧꯔꯤꯕ? ꯍꯩ ꯂꯥꯏꯅꯤꯡꯊꯧ ꯁꯅꯥꯃꯍꯤ, ꯉꯁꯤ ꯊꯣꯛꯂꯤꯕꯁꯤꯕꯨ ꯀꯝꯗꯧꯒꯗꯧꯔꯤꯕꯅꯣ? ꯆꯥꯅꯅꯥꯏ ꯑꯣꯏꯕꯁꯤꯡ ꯑꯁꯤꯅ ꯇꯧꯔꯤꯕꯁꯤꯕꯨ ꯑꯩꯗꯤ ꯑꯣꯟꯊꯣꯛꯅ ꯄꯥꯈꯠꯂꯦꯗꯀꯣ꯫ ꯑꯩꯒꯤ ꯈꯥ ꯄꯥꯡꯕ ꯂꯣꯛꯆꯞ ꯑꯁꯣꯝꯅ ꯂꯩꯔꯤꯕ ꯃꯣꯔꯦꯡ ꯆꯤꯡꯂꯥꯏ, ꯃꯍꯥꯛꯁꯨ ꯂꯥꯛꯅ ꯐꯥꯅꯕ ꯉꯝꯗ꯭ꯔꯤ꯫ ꯃꯍꯥꯛꯀꯤ ꯃꯄꯨ ꯑꯣꯏꯔꯤꯕ ꯑꯃꯥꯏꯕ ꯇꯣꯂꯦꯟꯒꯤ ꯃꯇꯦꯡ ꯄꯥꯡꯂꯨꯔꯒꯦ, ꯃꯅꯥꯛ ꯇꯝꯅ ꯆꯠꯂꯒꯦ ꯍꯥꯏꯗꯨꯅ ꯀꯧꯕ꯭ꯔꯨ ꯑꯩ ꯌꯦꯠ ꯊꯪꯕꯒꯤ ꯈꯣꯡꯕꯤ ꯅꯥꯝꯃꯁꯤ ꯅꯝꯂꯒ ꯐꯥꯗꯨꯅ ꯊꯝꯂꯤꯕꯅꯤ꯫ ꯀꯔꯝꯅꯣ ꯁꯤꯗꯤ? ꯑꯃꯥꯏꯕ ꯇꯣꯂꯦꯟ ꯑꯁꯤꯗꯤ ꯄꯣꯡꯊꯣꯏ ꯆꯥꯎꯊꯣꯏꯔꯕ ꯑꯁꯤꯕ ꯀꯧꯕ ꯈꯣꯌꯨꯝ ꯂꯥꯏꯒꯤ ꯂꯩꯖꯕ ꯄꯥꯡꯒꯜ ꯄꯨꯝꯅꯃꯛ ꯄꯨꯊꯣꯛꯂꯒ ꯍꯥꯏꯊꯔꯁꯤ ꯐꯥꯎꯕ ꯂꯥꯛꯁꯤꯟꯕ ꯉꯝꯗ꯭ꯔꯤꯅꯤ꯫ ꯃꯁꯤꯒꯤꯁꯨ ꯃꯊꯛꯇ ꯑꯍꯤꯡꯕ ꯇꯥꯏꯕꯪ ꯃꯤꯑꯣꯏ ꯈꯔꯅ ꯑꯃꯥꯏꯕ ꯇꯣꯂꯦꯟꯒꯤ ꯊꯋꯥꯏ ꯃꯤꯔꯦꯜ ꯑꯁꯤꯗ ꯇꯦꯡꯕꯥꯡꯂꯕꯒꯨꯝ ꯆꯪꯖꯪꯕ ꯊꯋꯥꯏ ꯃꯤꯔꯦꯜ ꯍꯥꯏꯕꯗꯨ ꯑꯣꯏꯔꯦꯗꯅ꯫ ꯃꯍꯥꯛꯀꯤ ꯃꯑꯣꯡ ꯃꯇꯧ ꯑꯁꯤꯗꯤ ꯑꯉꯛꯄꯅꯤ꯫ ꯀꯔꯤꯒꯤꯗꯤ ꯃꯍꯥꯛꯅ ꯉꯝꯂꯣꯏ ꯂꯥꯟꯐꯝ ꯑꯁꯤꯗ ꯃꯥꯏꯀꯩ ꯃꯔꯤ ꯉꯥꯛꯄ ꯈꯣꯌꯨꯝ ꯂꯥꯏ ꯃꯔꯤ ꯑꯩꯈꯣꯏꯕꯨ ꯇꯔꯥꯏꯅ ꯃꯥꯏꯊꯤꯕ ꯄꯤꯕ ꯉꯝꯈꯤꯕ ꯑꯃꯥꯏꯕ ꯇꯣꯂꯦꯟꯅꯤ꯫ ꯃꯈꯨꯠꯇ ꯌꯥꯏ ꯈꯣꯔꯦꯝ ꯁꯤꯡꯒꯪ ꯃꯥꯕꯨ ꯄꯥꯏꯔꯒ ꯑꯩꯈꯣꯏ ꯂꯩꯌꯥꯝꯒꯤ ꯃꯃꯥꯡꯃꯛꯇꯗ ꯃꯥꯂꯦꯝ ꯇꯥꯏꯕꯪ ꯄꯥꯜ ꯑꯁꯤꯕꯨ ꯃꯍꯥꯛꯅ ꯃꯁꯨꯡ 7 10 ꯊꯣꯛꯅ ꯊꯨꯒꯥꯏꯈꯤꯔꯝꯃꯤ꯫ ꯑꯗꯨꯕꯨ ꯑꯩꯈꯣꯏꯅ ꯃꯇꯥꯡ ꯃꯇꯝ ꯆꯥꯅ ꯑꯃꯥꯏꯕ ꯇꯣꯂꯦꯟꯕꯨ ꯁꯪꯗꯥꯏꯅ ꯍꯧꯕꯗꯒꯤ ꯃꯍꯥꯛ ꯃꯥꯂꯦꯝ ꯇꯥꯏꯕꯪꯄꯥꯜ ꯑꯁꯤ ꯃꯁꯨꯡ ꯀꯌꯥ ꯊꯣꯛꯅ ꯀꯥꯏꯈ꯭ꯔꯤꯕꯁꯤ ꯇꯔꯪ ꯃꯔꯪꯗ ꯌꯦꯟꯗ꯭ꯔꯤꯉꯩ, ꯇꯔꯪ ꯃꯔꯪꯗ ꯄꯥꯏꯔꯤꯉꯩ ꯑꯩꯈꯣꯏꯅ ꯈꯥꯝꯍꯧꯕꯗꯒꯤ ꯉꯁꯤ ꯐꯥꯎ ꯃꯥꯂꯦꯝ ꯇꯥꯏꯕꯪꯄꯥꯜ ꯑꯁꯤ ꯃꯤꯔꯝꯂꯦꯟ ꯂꯥꯏꯔꯝꯂꯦꯟ ꯑꯅꯤ ꯇꯣꯠꯈꯥꯏ ꯌꯥꯟꯁꯤꯟꯅꯗꯨꯅ ꯂꯩꯔꯤꯕꯅꯤ꯫ ꯃꯍꯥꯛꯀꯤ ꯑꯁꯥꯎ ꯈꯥꯡꯒꯤ ꯑꯁꯤꯗ ꯃꯩ ꯍꯧꯔꯛꯂꯒꯅꯤ꯫ ꯀꯔꯝ ꯇꯧꯅꯤ ꯑꯁꯤꯗꯤ? ꯑꯁꯤꯕ ꯀꯧꯕ ꯈꯣꯌꯨꯝ ꯂꯥꯏ ꯃꯍꯥꯛꯁꯨ ꯈꯥꯝꯕ ꯌꯥꯈꯤꯗ꯭ꯔꯦ꯫ ꯂꯥꯟꯐꯝ ꯑꯁꯤ ꯃꯥꯏꯊꯤꯔꯦ, ꯅꯁꯥꯅ ꯌꯥꯖꯔꯣ ꯍꯥꯏꯕ ꯌꯥꯈꯤꯗ꯭ꯔꯦ꯫ ꯑꯃꯥꯏꯕ ꯇꯣꯂꯦꯟ ꯃꯍꯥꯛꯃꯛꯁꯨ ꯑꯉꯝ ꯇꯥꯟꯅꯗꯨꯅ ꯃꯁꯤꯕꯨꯗꯤ ꯃꯥꯏꯊꯤꯕ ꯄꯤꯔꯒꯦ ꯍꯥꯏꯅ ꯃꯈ꯭ꯌꯥꯠ ꯆꯤꯛꯅ ꯍꯣꯠꯅꯈ꯭ꯔꯦ꯫ ꯀꯔꯤꯒꯨꯝꯕ ꯑꯃꯥꯏꯕ ꯇꯣꯂꯦꯟꯒꯤ ꯑꯁꯥꯎ ꯈꯥꯡꯒꯤ ꯃꯩꯍꯧꯕꯁꯤ ꯑꯁꯨꯝ ꯑꯁꯨꯝ ꯍꯦꯟꯒꯠꯂꯛꯄ ꯇꯥꯔꯕꯗꯤ ꯑꯁꯤ ꯂꯝꯗꯝ ꯀꯥꯡꯈꯣꯡ ꯆꯥꯏꯔꯒ ꯐꯥꯖꯤꯟ ꯄꯨꯟꯁꯤꯟꯗꯨꯅ ꯊꯝꯂꯤꯕ ꯑꯁꯤꯕ ꯊꯋꯥꯏ ꯃꯤꯔꯦꯜ ꯀꯌꯥꯁꯨ ꯑꯁꯤ ꯂꯝꯗꯝꯁꯤꯗꯒꯤ ꯌꯥꯀꯥꯏꯔꯛꯂꯒ ꯃꯤꯔꯝꯂꯦꯟ ꯑꯁꯤꯗ ꯑꯃꯨꯛ ꯏꯇꯤꯜꯂꯔꯒꯅꯤ꯫ ꯃꯁꯤꯗꯤ ꯀꯝꯗꯧꯒꯅꯤ? ꯂꯥꯏꯅꯤꯡꯊꯧ ꯃꯍꯥꯛꯀꯤ ꯃꯐꯝꯗ ꯑꯩꯅ ꯍꯪꯒꯠꯆꯔꯒꯦ, ꯑꯩꯅ ꯅꯤꯖꯔꯒꯦ꯫ ꯃꯍꯥꯛꯀꯤ ꯂꯥꯡꯑꯣ ꯂꯥꯡꯗꯥꯏ, ꯃꯍꯥꯛꯀꯤ ꯍꯛꯆꯥꯡ ꯅꯨꯡꯗꯒꯤ ꯁꯥꯗꯣꯡ ꯑꯃꯈꯛ, ꯃꯍꯥꯛꯀꯤ ꯃꯃꯤ ꯑꯃꯈꯛ ꯃꯁꯥ ꯅꯨꯡ ꯑꯗꯨꯗꯒꯤ ꯃꯂꯪ ꯄꯥꯜꯂꯗꯨꯅ ꯄꯥꯏꯈ꯭ꯔꯦ꯫ ꯑꯗꯨꯒ ꯃꯤꯠꯅ ꯀꯨꯞꯄꯗ ꯂꯥꯏꯅꯤꯡꯊꯧ ꯃꯍꯥꯛꯀꯤ ꯃꯅꯥꯛ ꯇꯛꯅ ꯌꯧꯈ꯭ꯔꯦ꯫ ꯂꯥꯏꯅꯤꯡꯊꯧ ꯃꯍꯥꯛꯁꯨ ꯃꯇꯤꯛ ꯃꯉꯥꯜ ꯅꯥꯏꯅ ꯇꯔꯪ ꯃꯔꯪ ꯑꯗꯨꯗ ꯐꯝꯇꯦꯡꯂꯒ ꯂꯩ꯫ ꯏꯕꯨꯙꯧ ꯀꯧꯕ꯭ꯔꯨ ꯃꯍꯥꯛꯅ ꯂꯥꯏꯅꯤꯡꯊꯧ ꯃꯍꯥꯛꯀꯤ ꯃꯐꯝ ꯅꯤꯖꯔꯔꯦ꯫ ꯍꯦ ꯂꯥꯏꯅꯤꯡꯊꯧ ꯁꯅꯥꯃꯍꯤꯌꯣ, ꯅꯆꯥ ꯅꯅꯥꯏ ꯑꯣꯏꯕꯁꯤꯡ ꯑꯁꯤꯅ ꯇꯧꯔꯤꯕꯁꯤꯕꯨ ꯀꯔꯤꯅꯣ? ꯃꯁꯤꯕꯨ ꯃꯥꯡ ꯇꯥꯛꯂꯒꯅꯤ꯫ ꯑꯃꯥꯏꯕ ꯇꯣꯂꯦꯟꯒꯤ ꯑꯁꯥꯎ ꯈꯥꯡꯒꯤꯗꯤ ꯂꯥꯏꯅꯤꯡꯊꯧ ꯅꯍꯥꯛ ꯀꯨꯝꯂꯕꯅꯤ꯫ ꯃꯤꯔꯝꯂꯦꯟꯗ ꯂꯥꯏꯄꯣꯛ ꯑꯣꯏꯅ ꯄꯣꯛꯈꯤꯕꯒꯤ ꯋꯥꯅꯤ꯫ ꯃꯍꯥꯛꯀꯤ ꯑꯁꯥꯎ ꯈꯥꯡꯒꯤ ꯑꯁꯤ ꯃꯩꯍꯧꯔꯛꯂꯕꯗꯤ ꯃꯃꯥꯡꯒꯤ ꯃꯇꯝꯗ ꯌꯥꯏꯈꯣꯔꯦꯝ ꯁꯤꯡꯌꯥꯡ ꯄꯥꯏꯅ ꯃꯥꯂꯦꯝ ꯇꯥꯏꯕꯪꯄꯥꯜ ꯊꯨꯒꯥꯏꯕ ꯉꯁꯤ ꯑꯃꯨꯛ ꯇꯧꯔꯕꯗꯤ ꯑꯁꯤ ꯂꯝꯗꯝ ꯀꯥꯡꯈꯣꯡ ꯆꯥꯏꯕ ꯇꯥꯔꯦ꯫ ꯑꯁꯤꯕ ꯀꯌꯥꯁꯨ ꯌꯥꯀꯥꯏꯔꯛꯂꯒꯅꯤ, ꯃꯤꯔꯝꯂꯦꯟꯗ ꯊꯤꯜꯂꯔꯒꯅꯤ꯫ ꯃꯁꯤꯕꯨ ꯀꯔꯝꯅ ꯇꯧꯁꯤꯒꯦ? ꯂꯥꯏꯅꯤꯡꯊꯧ ꯃꯍꯥꯛꯅ, ꯀꯧꯕ꯭ꯔꯨ ꯀꯣꯂꯣꯏꯅꯕꯣ, ꯇꯥꯔꯣ꯫ ꯃꯈꯣꯏ ꯑꯅꯤꯒꯤ ꯂꯥꯟꯐꯝꯁꯤꯗ ꯂꯥꯏꯔꯝꯂꯦꯟ ꯑꯃꯗꯤ ꯑꯁꯤ ꯂꯝꯗꯝ ꯑꯅꯤ ꯑꯁꯤꯕꯨ ꯀꯥꯏꯗꯅꯕꯒꯤꯗꯃꯛꯇ ꯃꯈꯣꯏ ꯑꯁꯤꯕꯨ ꯑꯩꯅ ꯑꯩꯒꯤ ꯏꯈꯥ ꯅꯨꯡ ꯑꯁꯤꯗ ꯑꯩ ꯈꯣꯡꯄꯥꯛ ꯑꯁꯤꯅ ꯂꯥꯏꯔꯝꯂꯦꯟ ꯑꯃꯗꯤ ꯑꯁꯤ ꯂꯝꯗꯝ ꯑꯅꯤ ꯑꯁꯤꯕꯨ ꯆꯦꯠꯅ ꯅꯦꯠꯇꯨꯅ ꯐꯥꯔꯒ ꯊꯝꯂꯒꯦ꯫ ꯅꯃꯥꯏꯕ ꯇꯣꯂꯦꯟ ꯃꯍꯥꯛꯀꯤ ꯂꯥꯟꯊꯦꯡꯗꯤ ꯅꯪꯅꯁꯨ ꯈꯪꯂꯤꯕꯗꯨ ꯉꯥꯏꯔꯤ꯫ ꯑꯩꯒꯤ ꯁꯑꯣꯡ ꯁꯗꯥ ꯑꯣꯏꯈ꯭ꯔꯕ ꯑꯩꯒꯤ ꯂꯥꯡꯉꯧ ꯂꯥꯡꯗꯥꯏ ꯑꯣꯏꯅ ꯃꯤꯑꯣꯏ ꯄꯣꯛꯇ ꯄꯣꯛꯈ꯭ꯔꯕ ꯃꯍꯥꯛꯇꯤ ꯀꯨꯝꯍꯩ ꯑꯁꯤ ꯃꯄꯨꯡ ꯐꯥꯅ ꯂꯣꯏꯗ꯭ꯔꯤ ꯐꯥꯎꯕ ꯌꯦꯛꯅꯕ ꯀꯌꯥ ꯀꯌꯥꯅ ꯈꯨꯗꯨꯝ ꯆꯟꯁꯤꯜꯂꯛꯂꯕꯁꯨ ꯇꯔꯥꯏꯅ ꯑꯔꯦꯝꯕꯗ ꯎꯠꯀꯨꯝ ꯀꯦꯟꯈꯤꯒꯗꯕ ꯈꯛꯇꯅꯤ꯫ ꯆꯠꯂꯣ, ꯃꯌꯥꯝꯁꯤꯡꯗꯁꯨ ꯅꯍꯥꯛꯅ ꯃꯍꯥꯛꯀꯤ ꯌꯦꯛꯅꯕ ꯑꯣꯏꯒꯗꯧꯔꯤꯕꯁꯤꯡ ꯑꯗꯨꯗꯁꯨ ꯅꯍꯥꯛꯅ ꯍꯥꯏꯖꯔꯨꯆꯣ, ꯆꯠꯂꯣ꯫ ꯅꯍꯥꯛꯅ ꯉꯝꯖꯔꯕꯗꯤ ꯑꯃꯥꯏꯕ ꯇꯣꯂꯟꯒꯤ ꯌꯦꯛꯅꯕ ꯑꯣꯏꯔꯛꯀꯗꯧꯔꯤꯕꯁꯤꯡ ꯑꯗꯨꯗ ꯅꯍꯥꯛꯅ ꯈꯥꯝꯕ ꯉꯝꯕ꯭ꯔꯥ ꯍꯥꯏꯅ ꯌꯦꯡꯖꯧ꯫ ꯍꯤꯡꯆꯥꯕ ꯀꯌꯥꯁꯨ ꯂꯩꯔꯤꯕꯗꯨꯅꯤ꯫ ꯍꯤꯡꯆꯥꯕꯁꯤꯡ ꯑꯗꯨꯁꯨ ꯅꯍꯥꯛꯅ ꯈꯥꯝꯍꯧꯒꯗꯕꯅꯤ꯫ ꯀꯔꯤꯒꯨꯝꯕ ꯃꯈꯣꯏꯁꯤꯡ ꯑꯗꯨꯅ ꯅꯍꯥꯛꯅ ꯍꯥꯏꯕꯗꯤ ꯌꯥꯔꯛꯇꯕ ꯇꯥꯔꯕꯁꯨ, ꯑꯃꯥꯏꯕ ꯇꯣꯂꯟꯒꯤ ꯃꯥꯌꯣꯛꯇ ꯂꯦꯞꯂꯨꯕꯒꯤꯗꯃꯛꯇ ꯎꯠ ꯑꯣꯟꯕꯗꯤ ꯁꯣꯏꯗ꯭ꯔꯕꯅꯤ, ꯀꯦꯝꯗꯨꯅ ꯃꯥꯡꯕꯗꯤ ꯁꯣꯏꯗ꯭ꯔꯕꯅꯤ꯫ ꯃꯁꯤ ꯅꯪꯒꯤ ꯊꯧꯗꯥꯅꯤ꯫ ꯂꯥꯏꯅꯤꯡꯊꯧ ꯑꯩꯍꯥꯛꯅ ꯄꯤꯔꯕꯅꯤ꯫ ꯑꯁꯤ ꯍꯦꯛ ꯈꯨꯗꯛꯇ ꯍꯥꯏꯔꯛꯄꯗꯒꯤ ꯏꯕꯨꯙꯧ ꯀꯧꯕ꯭ꯔꯨ ꯃꯍꯥꯛ ꯑꯗꯨ ꯃꯤꯠꯅ ꯀꯨꯞꯄꯗ ꯃꯥꯡꯈ꯭ꯔꯦ꯫ ꯀꯧꯕ꯭ꯔꯨ ꯆꯤꯡꯈꯣꯡ ꯃꯥꯏꯀꯩ ꯇꯝꯅ ꯆꯠꯈ꯭ꯔꯦ꯫ ꯍꯥꯏꯕꯒ ꯇꯧꯕꯒ ꯂꯥꯏꯅꯤꯡꯊꯧ ꯃꯍꯥꯛꯀꯤ ꯈꯣꯡꯄꯥꯛ ꯈꯣꯡꯁꯥ ꯁꯅꯥ ꯈꯣꯡ ꯑꯗꯨꯅ ꯂꯥꯏꯔꯝꯂꯦꯟ ꯑꯃꯗꯤ ꯑꯁꯤ ꯂꯝꯗꯝ ꯑꯅꯤ ꯑꯗꯨꯕꯨ ꯆꯦꯠꯅ ꯅꯦꯠꯇꯨꯅ ꯐꯥꯔꯒ ꯊꯝꯈ꯭ꯔꯦ꯫ ꯂꯥꯏꯅꯤꯡꯊꯧ ꯃꯍꯥꯛꯅ ꯍꯦꯛ ꯈꯣꯡꯅꯦꯠꯅꯈꯤꯕꯒ ꯊꯛ ꯈꯥ ꯅꯤꯛꯂꯝꯕ ꯑꯁꯤ ꯂꯝꯗꯝ ꯑꯁꯨ ꯆꯞ ꯂꯥꯎꯅ ꯐꯥꯈꯤꯕꯅꯤ꯫ ꯑꯃꯥꯏꯕ ꯇꯣꯂꯦꯟꯒꯤ ꯃꯇꯤꯛ ꯃꯌꯥꯏ ꯃꯥꯒꯤ ꯁꯥ ꯃꯄꯥꯡꯒꯜ ꯑꯁꯤꯗꯤ ꯀꯅꯥꯒꯁꯨ ꯆꯥꯡꯗꯝꯅꯤꯡꯉꯥꯏ ꯂꯩꯇ꯭ꯔꯦ꯫ ꯑꯁꯤ ꯂꯝꯗꯝ ꯂꯥꯏꯔꯝꯂꯦꯟ ꯑꯁꯤꯗꯗꯤ ꯑꯁꯤꯕ ꯊꯋꯥꯏ ꯃꯤꯔꯦꯜ ꯑꯣꯏꯈ꯭ꯔꯕꯁꯨ ꯁꯦꯡꯖꯪꯕ ꯊꯋꯥꯏ ꯃꯤꯔꯦꯜ ꯍꯥꯏꯕꯗꯨ ꯑꯣꯏꯈ꯭ꯔꯕꯅꯤꯅ ꯍꯧꯖꯤꯛꯇꯤ ꯂꯥꯛꯅ ꯐꯥꯅꯕ ꯉꯝꯗꯕ ꯍꯥꯏꯕꯗꯨ ꯑꯣꯏꯔꯦ꯫ ꯑꯁꯤꯕ ꯀꯧꯕ ꯈꯣꯌꯨꯝ ꯂꯥꯏꯗꯣ ꯃꯍꯥꯛꯅ ꯉꯝꯖꯕꯤ ꯊꯥꯗꯨꯅ ꯍꯣꯠꯅꯔꯕꯁꯨ ꯑꯔꯦꯝꯕꯗ ꯑꯗꯨꯃꯛ ꯇꯥꯗꯨꯅ ꯇꯣꯛꯏ꯫ ꯑꯃꯥꯏꯕ ꯇꯣꯂꯦꯟꯕꯨ ꯂꯥꯛꯁꯤꯟꯕ ꯉꯝꯂꯝꯗꯦ꯫ ꯃꯈ꯭ꯌꯥꯁꯤ ꯈꯣꯌꯨꯝ ꯂꯥꯏ ꯑꯣꯏꯔꯕꯁꯨ ꯇꯥꯏꯕꯪ ꯃꯤꯑꯣꯏꯕꯒꯤ ꯋꯥꯈꯜ ꯈꯜꯂꯗꯨꯅ ꯃꯍꯥꯛꯅꯗꯤ ꯉꯝꯂꯒꯦ, ꯑꯃꯥꯏꯕ ꯇꯣꯂꯦꯟ ꯑꯁꯤꯕꯨ ꯑꯃꯨꯛꯇ ꯑꯣꯏꯔꯕꯁꯨ ꯃꯥꯏꯊꯤꯕ ꯄꯤꯔꯒꯦ ꯍꯥꯏꯗꯨꯅ ꯃꯁꯤꯜꯗꯣ ꯑꯁꯨꯝꯅ ꯁꯣꯟꯅ ꯈꯜꯂꯤ꯫ ꯂꯥꯏꯅꯤꯡꯊꯧ ꯃꯍꯥꯛꯀꯤ ꯁꯅꯥꯈꯣꯡꯅ ꯑꯁꯤ ꯂꯝꯗꯝ ꯑꯃꯗꯤ ꯂꯥꯏꯔꯝꯂꯦꯟ ꯑꯅꯤ ꯑꯁꯤꯕꯨ ꯐꯥꯗꯨꯅ ꯊꯝꯕꯤꯈ꯭ꯔꯕꯗ ꯂꯥꯏꯔꯦꯜꯄꯥꯛ ꯑꯁꯤ ꯂꯝꯗꯝ ꯑꯃꯗꯤ ꯂꯥꯏꯔꯝꯂꯦꯟ ꯑꯅꯤꯃꯛ ꯅꯤꯛꯂꯝꯕꯗꯨ ꯆꯞ ꯂꯦꯞꯈ꯭ꯔꯦ꯫ ꯂꯥꯏꯅꯤꯡꯊꯧ ꯃꯍꯥꯛꯅ ꯇꯦꯡꯕꯥꯡꯂꯛꯂꯤꯕ ꯁꯤꯟꯊꯥꯛꯄꯗꯤ ꯂꯥꯟꯐꯝ ꯑꯁꯤ ꯑꯃꯥꯏꯕ ꯇꯣꯂꯦꯟꯅ ꯉꯥꯟꯊꯣꯏꯔꯒꯅꯤ, ꯉꯝꯂꯒꯅꯤ ꯍꯥꯏꯕꯅꯤ꯫ ꯃꯗꯨ ꯄꯨꯝꯅꯃꯛ ꯑꯣꯏꯔꯕꯁꯨ ꯑꯁꯤꯕ ꯀꯧꯕ ꯈꯣꯌꯨꯝ ꯂꯥꯏ ꯑꯩꯅ ꯇꯨꯔꯥ ꯇꯨꯅ ꯁꯥ ꯃꯄꯥꯡꯒꯜ ꯄꯨꯝꯅꯃꯛ ꯇꯥꯛꯇ꯭ꯔꯤ ꯐꯥꯎꯕꯗꯤ ꯑꯃꯥꯏꯕ ꯇꯣꯂꯦꯟ ꯅꯪꯕꯨ ꯊꯥꯈ꯭ꯔꯔꯣꯏ, ꯃꯤꯔꯝꯂꯦꯟꯗ ꯇꯤꯜꯍꯟꯈ꯭ꯔꯔꯣꯏ꯫ ꯅꯪꯅ ꯉꯝꯂꯕꯗꯤ ꯑꯩꯕꯨ ꯃꯥꯏꯊꯤꯕ ꯄꯤꯔꯝꯗꯨꯅ ꯃꯤꯔꯝꯂꯦꯟꯗ ꯍꯟꯖꯈꯣ꯫ ꯑꯁꯤ ꯍꯥꯏꯔꯒ ꯃꯍꯥꯛ ꯂꯦꯞꯄ ꯀꯧꯕ ꯂꯩꯇꯅ ꯃꯍꯥꯛꯀꯤ ꯑꯁꯤꯕ ꯊꯋꯥꯏ ꯃꯤꯔꯦꯜ ꯀꯌꯥꯁꯨ ꯄꯨꯊꯣꯛꯇꯨꯅ ꯑꯃꯥꯏꯕ ꯇꯣꯂꯦꯟꯒꯤ ꯃꯥꯏꯀꯩꯗ ꯂꯥꯟꯗꯥꯁꯤꯜꯂꯛꯂꯤ꯫ ꯆꯥꯎ ꯁꯥꯡꯕꯁꯨ ꯑꯁꯤꯕ ꯀꯧꯕ ꯈꯣꯌꯨꯝ ꯂꯥꯏꯅ ꯑꯁꯨꯛꯀꯤ ꯃꯇꯤꯛ ꯍꯦꯜꯂꯤ꯫ ꯃꯁꯥꯒꯤ ꯆꯥꯎ ꯁꯥꯡꯕꯁꯤ ꯂꯝꯕꯥꯟꯅꯔꯨꯔꯕꯗꯤ ꯌꯦꯡꯅꯔꯨꯕ ꯃꯇꯝ ꯑꯉꯥꯡ ꯃꯆꯥ ꯑꯄꯤꯁꯛ ꯑꯃꯒ ꯋꯥꯡ ꯆꯥꯎꯅ ꯃꯄꯨꯡ ꯐꯥꯅ ꯆꯥꯎꯊꯣꯏꯔꯕ ꯑꯍꯜ ꯑꯃꯒ ꯂꯝꯕꯥꯟꯅꯕꯁꯤ ꯃꯉꯥꯏꯔꯤ ꯌꯦꯡꯕꯗ꯫ ꯑꯗꯨꯕꯨ ꯑꯃꯥꯏꯕ ꯇꯣꯂꯦꯟꯒꯤ ꯃꯁꯥꯗ ꯂꯥꯛꯁꯤꯟꯕ ꯉꯝꯗꯦ꯫ ꯑꯃꯥꯏꯕ ꯇꯣꯂꯦꯟ ꯑꯗꯨꯃꯛ ꯍꯦꯟꯖꯤꯜꯂꯛꯂꯤ꯫ ꯑꯁꯣꯝꯗꯅ ꯃꯤꯔꯝ ꯂꯦꯟꯗꯨꯅ ꯅꯨꯃꯤꯗꯥꯡ ꯋꯥꯏꯔꯝꯒꯤ ꯃꯇꯝ ꯑꯗꯨ ꯍꯧꯖꯤꯛꯇꯤ ꯑꯣꯏꯔꯕꯅꯤ꯫ ꯉꯁꯥꯏꯗꯒꯤ ꯑꯃꯥꯏꯕ ꯀꯥꯔꯣꯡ ꯑꯗꯨꯁꯨ ꯑꯃꯥꯏꯕ ꯇꯣꯂꯦꯟꯒꯤ ꯑꯁꯤꯕ ꯃꯁꯥꯗꯨꯒꯤ ꯃꯃꯥꯡ ꯑꯗꯣꯝꯗ ꯈꯣꯡꯒ꯭ꯔꯥꯏ ꯆꯟꯅ ꯐꯝꯗꯦꯡꯂꯒ ꯃꯃꯤꯠꯁꯦꯅ ꯎꯏꯁꯤꯜꯂꯒ ꯃꯈꯨꯠ ꯑꯅꯤꯃꯛꯇ ꯂꯣꯟꯅꯅ ꯑꯁꯤꯕ ꯍꯛꯆꯥꯡ ꯑꯗꯨꯒꯤ ꯃꯥꯏꯀꯩꯗ ꯃꯍꯥꯛ ꯃꯃꯤꯠ ꯀꯨꯞꯇꯅ ꯆꯦꯠꯅ ꯎꯏꯁꯤꯜꯂꯒ ꯃꯆꯤꯜ ꯑꯗꯨꯗ ꯀꯔꯤꯅꯣ ꯇꯞꯅ ꯂꯥꯏꯁꯣꯟ ꯀꯌꯥꯁꯨ ꯁꯣꯜꯂꯒ ꯂꯩꯔꯤ꯫ ꯈꯨꯜꯒꯤ ꯈꯨꯟꯖꯥ ꯃꯌꯥꯝꯁꯨ ꯑꯃꯗꯒꯤ ꯑꯅꯤ, ꯑꯅꯤꯗꯒꯤ ꯑꯍꯨꯝ ꯑꯗꯨꯃꯛ ꯆꯠꯅꯈꯤ꯫ ꯍꯧꯖꯤꯛꯇꯤ ꯃꯤꯑꯣꯏ ꯈꯔ ꯈꯛꯇꯃꯛ ꯉꯥꯏꯔꯤ꯫ ꯂꯨꯁꯤꯅꯁꯨ "ꯅꯈꯣꯏ ꯅꯌꯨꯝ ꯅꯌꯨꯝꯗ ꯍꯟꯖꯈ꯭ꯔꯣ, ꯅꯈꯣꯏꯒꯤ ꯑꯁꯦꯡꯕ ꯊꯕꯛ ꯀꯌꯥꯗꯨ ꯇꯧꯖꯔꯨꯔꯣ" ꯍꯥꯏꯅ ꯑꯌꯥꯕ ꯄꯤꯕꯗꯒꯤ ꯃꯈꯣꯏ ꯆꯠꯅꯈꯤꯕ ꯉꯥꯛꯇꯅꯤ꯫ ꯈꯨꯟꯖꯥ 5-10 ꯃꯨꯛꯇ ꯉꯥꯏꯔꯕꯅꯤ꯫ ꯂꯥꯏꯉꯝ, ꯄꯥꯏꯇꯦ, ꯑꯗꯨꯒ ꯃꯅꯤ, ꯃꯈꯣꯏꯗꯤ ꯂꯦꯡꯗꯅ ꯂꯩ꯫ ꯌꯨꯝ ꯑꯁꯤꯗ ꯅꯧꯅ ꯇꯤꯜꯂꯔꯕꯤ ꯃꯧꯒꯤ ꯁꯤꯡꯗ ꯆꯜꯂꯕꯤ ꯅꯤꯉꯣꯜ ꯑꯗꯨꯁꯨ ꯃꯍꯥꯛꯁꯨ ꯃꯁꯥ ꯑꯗꯨ ꯊꯛ ꯊꯛ ꯅꯤꯛꯆꯔꯤ꯫ ꯃꯔꯣꯜ ꯃꯔꯤꯒ ꯈꯪꯗꯕꯅꯤ꯫ ꯍꯟꯗꯛꯇꯤ ꯃꯍꯥꯛ ꯇꯧꯔꯤꯕꯁꯤꯡ ꯑꯁꯤ ꯀꯔꯝꯅ ꯏꯃꯥ ꯄꯣꯛꯄꯁꯨ ꯎꯔꯛꯇ꯭ꯔꯤꯕ ꯉꯥꯛꯇꯅꯤ ꯍꯥꯏꯗꯨꯅ ꯃꯛꯂꯥꯛꯀ ꯅꯤꯛꯏ꯫ ꯇꯧꯐꯝꯒ ꯑꯃꯠꯇ ꯈꯪꯂꯝꯗꯦ꯫ ꯃꯅꯤ ꯑꯗꯨꯁꯨ ꯃꯉꯥꯏꯔꯦ꯫ "ꯏꯅꯥꯎ ꯂꯥꯏꯉꯝ, ꯇꯧꯔꯤꯕꯁꯤꯕꯨ ꯀꯔꯤꯅꯣ? ꯉꯁꯥꯏ ꯅꯨꯡꯊꯤꯜ ꯅꯨꯃꯤꯠ ꯆꯞ ꯌꯨꯡꯕꯗꯒꯤ ꯑꯃꯥꯏꯕ ꯀꯥꯔꯣꯡ ꯑꯁꯤ ꯃꯃꯤꯠ ꯆꯦꯠ ꯎꯏꯁꯤꯟꯗꯨꯅ ꯃꯁꯤꯒꯤ ꯃꯐꯝ ꯑꯁꯤꯗ ꯐꯝꯈꯤꯕꯗꯒꯤ ꯃꯁꯤ ꯁꯨꯡꯂꯦꯡ ꯐꯥꯎ ꯂꯦꯡꯗꯦ꯫ ꯀꯝꯗꯧꯅꯤ ꯏꯕꯨꯡꯉꯣ ꯁꯤꯗꯤ? ꯇꯁꯦꯡꯅꯃꯛ ꯃꯥꯒꯤ ꯃꯁꯥ ꯑꯁꯤꯕꯨ ꯇꯔꯪ ꯃꯔꯪ ꯑꯃꯗ ꯂꯩꯈ꯭ꯔꯕ ꯖꯥꯠꯂꯥ? ꯅꯪ ꯑꯃꯨꯛꯇ ꯆꯪꯂꯒ ꯌꯦꯡꯉꯨꯒꯦ ꯍꯥꯏꯕ꯭ꯔꯥ?" ꯂꯥꯏꯉꯝꯅ, "ꯗꯥꯗꯥ, ꯀꯔꯤꯁꯨ ꯇꯧꯔꯣꯏ꯫ ꯑꯃꯥꯏꯕ ꯀꯥꯔꯣꯡꯅ ꯇꯧꯔꯤꯕꯁꯤ ꯑꯩꯒꯤ ꯄꯥꯕꯒꯤ ꯊꯋꯥꯏ ꯃꯤꯔꯦꯜ ꯑꯗꯨꯕꯨ ꯇꯦꯡꯕꯥꯡꯂꯤꯕꯅꯤ꯫ ꯑꯗꯨꯒꯤ ꯃꯍꯨꯠꯇꯁꯤ ꯏꯇꯩꯃꯁꯤ ꯌꯦꯡꯉꯨ, ꯃꯁꯥꯁꯤ ꯇꯅꯤꯛ ꯇꯅꯤꯛ ꯀꯤꯊꯤ ꯀꯤꯔꯨꯝ ꯇꯧꯔꯒ ꯂꯩ꯫ ꯉꯁꯥꯏꯗꯒꯤꯁꯨ ꯇꯥꯗ ꯅꯍꯥꯛꯄꯨ ꯂꯥꯛꯂꯣ ꯆꯪꯂꯛꯎ ꯍꯥꯏꯕꯒꯤ ꯃꯇꯥꯒꯨꯝ ꯏꯪꯒꯤꯠ ꯇꯧꯔꯤꯕꯁꯤ ꯇꯥꯗꯅ ꯀꯔꯤꯒꯤ ꯊꯧꯑꯣꯏꯗ꯭ꯔꯤꯕꯅꯣ? ꯆꯪꯂꯣ, ꯏꯇꯩꯃꯁꯤ ꯃꯤꯅꯧꯒ ꯑꯣꯏꯕꯅꯤ, ꯃꯁꯥꯁꯤ ꯀꯤꯊꯤ ꯀꯤꯔꯨꯝ ꯇꯧꯔꯝꯂꯒꯅꯤ꯫ ꯃꯅꯤꯗꯨ ꯄꯔꯞ ꯄꯔꯞ ꯆꯪꯈ꯭ꯔꯦ꯫ ꯂꯨꯁꯤ ꯑꯃꯗꯤ ꯊꯔꯤꯛꯊꯥꯁꯨ ꯏꯃꯨꯡ ꯑꯗꯣꯝꯗ ꯎꯪ ꯎꯪꯗꯨꯅ ꯂꯩꯔꯤꯕꯅꯤ꯫ ꯃꯅꯤꯒꯤ ꯂꯣꯏꯅꯕꯤꯗꯨꯅ ꯃꯅꯤ ꯆꯪꯂꯛꯄ ꯀꯥꯟꯗ ꯌꯥꯝꯅ ꯄꯥꯈꯠꯅ ꯃꯈꯨꯠ ꯑꯗꯨꯗ ꯏꯪꯒꯤꯠ ꯇꯧꯅ ꯀꯔꯤ ꯀꯔꯤꯅꯣ ꯍꯥꯏꯔꯤ꯫ ꯃꯅꯤꯁꯨ ꯏꯪꯒꯤꯠ ꯇꯧꯔꯤꯕꯗꯣ ꯈꯔ ꯈꯖꯤꯛ ꯈꯪꯏ, ꯃꯄꯨꯡ ꯐꯥꯅ ꯈꯪꯗꯦ꯫ ꯆꯤꯟꯅ ꯄꯦꯟꯅ ꯍꯥꯏꯗꯣꯛꯄ ꯉꯝꯗ꯭ꯔꯕꯅꯤꯅ ꯈꯨꯠꯅ ꯏꯪꯒꯤꯠ ꯇꯧꯗꯨꯅꯗꯤ ꯀꯌꯥꯃꯨꯛ ꯐꯖꯅꯕꯨ ꯈꯪꯂꯨꯒꯗꯧꯔꯤꯕ? ꯃꯅꯤꯅꯒ ꯈꯔ ꯅꯥꯄꯪ ꯄꯪꯖꯕꯅꯤ꯫ "ꯅꯨꯄꯤ, ꯅꯪꯅ ꯍꯥꯏꯔꯤꯕꯗꯨꯕꯨ ꯀꯔꯤꯅꯣ? ꯆꯥꯛ ꯂꯥꯝꯃꯦ ꯍꯥꯏꯔꯤꯕꯗꯣ? ꯉꯔꯥꯡꯗꯒꯤ ꯆꯥꯛ ꯃꯔꯨ ꯑꯃ ꯐꯥꯎꯕ ꯆꯤꯟꯗꯣꯟ ꯇꯝꯂꯝꯈꯤꯔꯣꯏ꯫ ꯏꯁ, ꯀꯝꯗꯧꯅꯤ ꯁꯤꯗꯤ? ꯏꯃꯥ, ꯏꯃꯥ!" ꯂꯨꯁꯤꯗꯣ ꯃꯪꯂꯒ ꯂꯩꯔꯤꯕꯅꯤ꯫ "ꯏꯃꯥ, ꯏꯃꯥ, ꯇꯥꯕ꯭ꯔꯣ?" "ꯏꯕꯨꯡꯉꯣ, ꯀꯔꯤ ꯇꯧꯔꯦ?" "ꯏꯃꯥ, ꯅꯃꯧ ꯅꯨꯄꯤꯁꯤ ꯃꯕꯨꯛꯁꯦ ꯊꯕꯠ ꯇꯠꯂꯦ ꯍꯥꯏꯔꯤꯅꯤ꯫ ꯆꯥꯛꯀ ꯈꯔ ꯂꯩꯔꯕꯗꯤ ꯏꯃꯥ ꯄꯤꯖꯕꯤꯌꯨ꯫" ꯂꯨꯁꯤꯅ, "ꯏꯕꯨꯡꯉꯣ, ꯆꯥꯛ ꯈꯔ ꯂꯩꯕꯗꯨꯁꯨ ꯆꯖꯤꯛ ꯇꯥꯔꯕꯅꯤ, ꯃꯁꯥꯁꯨ ꯅꯥꯔꯝꯂꯒꯅꯤ꯫ ꯏꯕꯦꯝꯃ, ꯅꯪ ꯍꯦꯛ ꯆꯪꯂꯒ ꯊꯣꯡꯂꯨꯔꯣꯗꯅ꯫ ꯀꯩꯗꯧꯔꯒꯦꯅꯦ ꯏꯆꯥꯕꯣ? ꯆꯥꯛ ꯂꯥꯝꯂꯕꯗꯤ ꯆꯥꯛ ꯑꯗꯨ ꯊꯣꯡꯂꯒ ꯅꯕꯨꯛ ꯄꯦꯟꯒꯩ ꯍꯦꯛ ꯆꯥꯊꯣꯛꯎ꯫" ꯂꯨꯁꯤꯅ ꯍꯥꯏꯔꯤꯕꯗꯣ ꯃꯅꯤꯅ ꯑꯃꯨꯛ ꯏꯪꯒꯤꯠ ꯇꯧꯔꯒ ꯃꯍꯥꯛꯀꯤ ꯂꯣꯏꯅꯕꯤꯗꯨꯗ ꯍꯥꯏ꯫ ꯃꯁꯥꯗꯁꯨ ꯏꯃꯛ ꯃꯛꯁꯤꯜꯂꯤ꯫ ꯆꯔꯝ ꯇꯠꯂꯕꯅꯤ, ꯃꯆꯤꯜ ꯃꯌꯥꯒꯗꯣ ꯈꯧꯒꯪꯅꯔꯤ꯫ ꯃꯅꯤꯅ ꯃꯍꯥꯛꯀꯤ ꯅꯨꯄꯤ ꯑꯁꯤ ꯆꯥꯛꯈꯨꯝ ꯆꯪꯕ ꯀꯤꯔꯦ ꯍꯥꯏꯕꯗꯨ ꯈꯪꯏ꯫ ꯃꯈꯣꯏ ꯑꯅꯤ ꯆꯥꯛꯈꯨꯝꯗ ꯆꯪꯂꯤ꯫ ꯃꯍꯥꯛꯀꯤ ꯂꯣꯏꯅꯕꯤꯗꯨꯅ ꯆꯥꯛ ꯊꯣꯡꯒꯠꯍꯜꯂꯤ꯫ ꯑꯗꯨꯒ ꯃꯍꯥꯛꯅ ꯐꯝꯂꯒ ꯉꯥꯏꯔꯒ ꯂꯩ꯫ ꯑꯃꯨꯛ ꯑꯃꯨꯛꯁꯨ ꯃꯅꯤ ꯇꯧꯔꯤꯕ ꯃꯇꯥꯡ ꯇꯥꯟꯖꯥ ꯑꯁꯤꯗ ꯃꯍꯥꯛꯀꯤ ꯂꯣꯏꯅꯕꯤꯁꯤꯒꯤ ꯃꯑꯣꯡ ꯃꯇꯧꯁꯤ ꯑꯣꯏꯔꯒ ꯏꯄꯪ ꯄꯪꯖꯕꯤ ꯑꯉꯥꯡꯅꯤ ꯍꯥꯏꯗꯨꯅ ꯃꯊꯟꯇꯁꯨ ꯅꯣꯛꯆꯔꯤ꯫ ꯌꯦꯡꯉꯨꯅꯦ, ꯃꯁꯛ ꯃꯑꯣꯡ ꯑꯁꯤꯅ ꯂꯩꯁꯥꯕꯤ ꯃꯄꯨꯡ ꯃꯔꯩ ꯐꯥꯔꯕꯒ ꯆꯞ ꯃꯥꯟꯅꯈ꯭ꯔꯦ꯫ ꯀꯌꯥꯗ ꯄꯪꯂꯤꯕꯅꯣ ꯌꯦꯡꯉꯨꯅꯦ꯫ ꯂꯣꯜꯂꯤ ꯑꯁꯤꯗꯒ ꯈꯪꯅꯔꯕꯗꯤ ꯐꯒꯗꯕꯅꯤ꯫ ꯍꯣꯏꯗ, ꯑꯩ ꯑꯊꯨꯕ ꯃꯇꯝꯗ ꯃꯍꯥꯛꯄꯨ ꯃꯤꯇꯩꯂꯣꯟ ꯑꯁꯤ ꯇꯝꯕꯤꯔꯒ ꯍꯩꯊꯣꯏ ꯁꯤꯡꯊꯣꯏꯅꯕ ꯍꯣꯠꯅꯔꯒꯅꯤ꯫ ꯉꯥꯏꯈꯣ, ꯑꯩꯕꯨ ꯀꯔꯤꯒꯨꯝꯕ ꯑꯃꯈꯛ ꯅꯤꯡꯁꯤꯡꯉꯛꯏꯗ꯫ ꯅꯨꯄꯤ, ꯅꯪ ꯆꯥꯛꯈꯨꯝ ꯑꯁꯤꯗ ꯉꯥꯏꯍꯥꯛ ꯂꯩꯔꯝꯃꯨ꯫ ꯑꯩ ꯏꯃꯥꯗ ꯀꯔꯤꯒꯨꯝꯕ ꯑꯃꯇ ꯍꯥꯏꯔꯨꯒꯦ꯫ ꯑꯩ ꯏꯃꯥꯗ ꯀꯔꯤꯒꯨꯝꯕ ꯑꯃꯇ ꯍꯥꯏꯔꯨꯒꯦ꯫ ꯃꯍꯥꯛꯀꯤ ꯂꯣꯏꯅꯕꯤꯗꯨꯅ ꯄ꯭ꯔꯞ ꯄ꯭ꯔꯞ ꯆꯦꯟꯁꯤꯜꯂꯒ ꯃꯄꯨꯔꯣꯏꯕꯒꯤ ꯈꯨꯗꯥꯡꯗꯣ ꯇꯥꯞ ꯂꯥꯎꯅ ꯄꯥꯏ꯫ ꯊꯣꯛꯈꯤꯅꯨ ꯍꯥꯏꯗꯨꯅ ꯃꯉꯛꯀ ꯍꯥꯏꯔꯤ꯫ ꯃꯅꯤꯅ, "ꯏꯍꯦ, ꯉꯥꯏꯍꯥꯛꯇ ꯂꯩꯔꯝꯃꯨꯅꯦ꯫ ꯑꯩ ꯐꯠ ꯍꯦꯛꯇꯃꯛ ꯆꯪꯂꯛꯀꯦꯕ꯫" ꯃꯅꯤꯗꯣ ꯃꯍꯥꯛꯀꯤ ꯂꯣꯏꯅꯕꯒꯤ ꯃꯈꯨꯠ ꯀꯟꯊꯣꯛꯂꯒ ꯊꯣꯛꯂꯛꯏ꯫ ꯑꯗꯨꯒ ꯂꯨꯁꯤꯗ ꯑꯁꯨꯝꯅ ꯍꯥꯏꯔꯤ, "ꯏꯃꯥ, ꯑꯩ ꯏꯀꯥꯎꯕꯨ ꯀꯥꯎꯏ ꯏꯃꯥ꯫ ꯄꯥꯕꯒꯤ ꯃꯕꯨꯛ ꯃꯁꯥ ꯑꯁꯤꯗ ꯅꯞꯇꯨꯅ ꯂꯩꯈ꯭ꯔꯤꯕ ꯁꯅꯥꯒꯤ ꯃꯆꯨꯅ ꯂꯩꯇꯦꯡꯂꯕ ꯏꯄꯥꯕꯒ ꯑꯩꯒꯅ ꯆꯠꯈꯤꯕ ꯈꯣꯡꯆꯠ ꯑꯗꯨꯗ ꯄꯨꯔꯛꯄ ꯂꯨꯞ ꯑꯗꯣ, ꯃꯗꯨ ꯑꯃꯨꯛꯇ ꯂꯧꯊꯣꯛꯄꯤꯔꯨꯆꯣ꯫ ꯃꯗꯨ ꯄꯥꯕꯒꯤ ꯃꯁꯥ ꯑꯁꯤꯗ ꯑꯗꯨꯃꯛ ꯅꯞꯁꯤꯟꯗꯨꯅ ꯂꯩꯕ ꯇꯥꯔꯕꯗꯤ ꯏꯃꯥ, ꯄꯥꯕꯒꯤ ꯁꯥꯃ ꯍꯛꯆꯥꯡ ꯑꯁꯤ ꯑꯁꯨꯝ ꯑꯁꯨꯝ ꯄꯠꯊꯔꯛꯂꯒꯅꯤ꯫ ꯃꯍꯥꯛꯀꯤ ꯃꯁꯥ ꯍꯛꯆꯥꯡ ꯑꯁꯤ ꯄꯠꯊꯔꯛꯂꯕꯗꯤ ꯄꯥꯕꯁꯤ ꯀꯔꯝꯅ ꯍꯤꯡꯂꯛꯀꯗꯧꯔꯤ? ꯃꯃꯥꯡꯒꯤ ꯃꯇꯝꯗ ꯑꯩꯅ ꯇꯨꯔꯦꯟ ꯈꯨꯜ ꯑꯗꯨꯗ ꯆꯠꯄ ꯃꯇꯝꯗ ꯑꯩꯉꯣꯟꯗ ꯈꯨꯜꯒꯤ ꯈꯨꯜꯂꯥꯛꯄꯗꯨꯅ ꯍꯥꯏꯈꯤꯕꯅꯤ, ꯑꯁꯤꯕ ꯍꯛꯆꯥꯡ ꯑꯃꯁꯤꯒꯤ ꯁꯅꯥꯒꯤ ꯂꯨꯞ ꯑꯁꯤꯒ ꯀꯩꯗꯧꯅꯨꯡꯗ ꯅꯛꯁꯤꯟꯅꯅ ꯊꯝꯒꯅꯨ ꯍꯥꯏꯗꯅ꯫ ꯑꯩꯗꯤ ꯏꯀꯥꯎ ꯀꯥꯎꯏ, ꯍꯧꯖꯤꯛꯇ ꯅꯤꯡꯁꯤꯡꯂꯛꯂꯤꯕꯅꯤ꯫ ꯂꯨꯁꯤ ꯑꯗꯨ ꯄꯔꯞ ꯄꯔꯞ ꯆꯦꯟꯊꯣꯛꯈ꯭ꯔꯦ꯫ ꯃꯄꯨꯔꯣꯏꯕꯒꯤ ꯃꯁꯥꯗ ꯅꯞꯇꯨꯅ ꯂꯩꯔꯤꯕ ꯎꯔꯦ꯫ ꯃꯗꯨ ꯄꯔꯞ ꯄꯔꯞ ꯆꯦꯟꯁꯤꯜꯂꯒ ꯃꯥꯡꯗ ꯆꯤꯡꯊꯣꯛꯏ꯫ ꯏꯕꯨ ꯊꯣꯛꯂꯛꯏ ꯃꯄꯨꯔꯣꯏꯕꯒꯤ ꯍꯛꯆꯥꯡꯗꯨꯗꯒꯤ꯫ ꯇꯁꯦꯡꯅ ꯍꯥꯏꯔꯕꯗꯤ ꯁꯅꯥꯒꯤ ꯂꯨꯞ ꯑꯃꯒꯤ ꯃꯆꯤ ꯑꯃꯗꯤ ꯑꯃꯥꯏꯕ ꯇꯣꯂꯦꯟꯒꯤ ꯄꯨꯛꯆꯦꯞ ꯑꯗꯨꯗ ꯆꯪꯁꯤꯜꯂꯒ ꯍꯨꯠꯆꯤꯜꯂꯒ ꯂꯩꯈ꯭ꯔꯕꯅꯤ꯫ ꯃꯗꯨ ꯆꯤꯡꯊꯣꯛꯄꯗ ꯏꯈꯦꯡ ꯊꯣꯛꯂꯛꯂꯤ꯫ ꯃꯗꯨ ꯎꯕꯗ ꯃꯄꯨꯔꯣꯏꯕꯒꯤ ꯃꯍꯥꯛꯀꯤ ꯄꯨꯛꯆꯦꯞꯇꯨꯗꯒꯤ ꯃꯈꯨꯜ ꯆꯥꯎꯅ ꯄꯨꯊꯣꯛꯂꯒ ꯏꯈꯦꯡ ꯊꯣꯛꯂꯛꯄꯗꯨ ꯎꯕꯗ ꯃꯍꯥꯛ ꯃꯁꯥꯗꯣ ꯑꯀꯤꯕ ꯑꯃ ꯄꯣꯛꯏ꯫ ꯀꯥꯔꯣꯡꯕꯨ ꯂꯥꯛ ꯂꯥꯛꯇꯅ ꯀꯧꯏ꯫ ꯀꯥꯔꯣꯡꯒꯤ ꯃꯃꯤꯠ ꯆꯦꯟ ꯎꯏꯁꯤꯜꯂꯒ ꯂꯥꯏꯁꯣꯟ ꯇꯤꯁꯣꯟ ꯑꯀꯟꯕ ꯀꯌꯥ ꯁꯣꯜꯂꯒ ꯂꯩꯔꯤꯕꯅꯤ꯫ ꯑꯁꯣꯝꯗꯅ ꯀꯝꯗꯧꯔꯤ? ꯃꯤꯔꯝꯂꯦꯟ ꯂꯥꯏꯔꯝꯂꯦꯟ ꯑꯅꯤꯒꯤ ꯂꯪꯗꯥꯏꯐꯝꯗ ꯂꯥꯏꯔꯦꯜ ꯂꯝꯄꯥꯛꯇ ꯀꯟꯅ ꯂꯦꯞꯄ ꯂꯩꯇꯅ ꯁꯥꯃꯨ ꯃꯌꯨꯡ ꯌꯥꯔꯤꯕ ꯑꯃꯥꯏꯕ ꯇꯣꯂꯦꯟꯒꯤ ꯃꯥꯒꯤ ꯊꯋꯥꯏ ꯃꯤꯔꯦꯜ ꯑꯗꯨ, ꯁꯥ ꯃꯄꯥꯡꯒꯜ ꯑꯗꯨ ꯈꯖꯤꯛ ꯆꯣꯛꯊꯔꯛꯄꯒꯨꯝ ꯃꯍꯥꯛꯀꯤ ꯃꯈ꯭ꯋꯥꯡ ꯄꯨꯛꯁꯤꯠ ꯃꯄꯥꯗꯨꯗ ꯈꯪꯍꯧꯗꯅ ꯏꯈꯦꯡ ꯀꯌꯥ ꯇꯥꯔꯛꯄꯒꯨꯝ ꯇꯧꯔꯔꯤ꯫ ꯇꯈꯝ ꯀꯌꯥ ꯇꯥꯕꯒꯨꯝ꯫ ꯑꯦ, ꯃꯁꯤꯗꯤ ꯀꯔꯝꯅꯅꯣ? ꯑꯁꯨꯛ ꯀꯣꯛ ꯐꯥꯎꯕ ꯂꯩꯊꯣꯛꯄꯒꯤ ꯃꯇꯥꯡ ꯐꯪꯗꯕ ꯇꯥꯟꯖꯥ ꯑꯁꯤꯗ ꯑꯩꯒꯤ ꯄꯨꯛꯆꯦꯞ ꯑꯁꯤꯗ ꯊꯣꯔꯛꯏꯕꯁꯤꯅ꯫ ꯆꯩꯅꯥꯈꯣꯜ ꯑꯁꯤꯗꯤ ꯈꯥꯡꯉꯝꯈꯤꯗ꯭ꯔꯦꯗ꯫ ꯑꯁꯨꯝꯅ ꯍꯥꯏꯔꯤꯉꯩ ꯑꯁꯤꯕ ꯀꯧꯕ ꯈꯣꯌꯨꯝ ꯂꯥꯏꯒꯤ ꯃꯁꯥ ꯃꯔꯦꯡ ꯐꯜꯂꯕ ꯑꯃꯅ ꯑꯃꯥꯏꯕ ꯇꯣꯂꯦꯟꯒꯤ ꯃꯁꯥꯗꯨ ꯊꯣꯝꯗꯣꯔꯛꯄꯗ ꯑꯃꯥꯏꯕ ꯇꯣꯂꯦꯟ ꯐꯅ ꯁꯥꯡꯅ ꯄꯥꯏꯊꯣꯛꯏ꯫ ꯑꯗꯨ ꯄꯟꯊꯕ ꯇꯧꯗ ꯐꯨꯛ ꯂꯥꯎꯅ ꯍꯧꯒꯠꯂꯤ꯫ ꯃꯈ꯭ꯌꯥꯁꯤ ꯑꯃꯥꯏꯕ ꯇꯣꯂꯦꯟ ꯂꯩꯖꯕꯤ ꯊꯥꯗꯨꯅ ꯃꯈꯥ ꯇꯥꯅ ꯑꯗꯨꯃꯛ ꯂꯥꯟꯊꯦꯡꯅꯔꯤ꯫ ꯂꯦꯞꯄ ꯂꯩꯇꯅ ꯄꯨꯡꯖꯥ ꯀꯥꯡꯗꯅ ꯃꯁꯥ ꯃꯑꯣꯡ ꯑꯗꯨ ꯂꯦꯞꯆꯕ ꯂꯩꯇꯅ ꯑꯁꯤꯕ ꯀꯧꯕ ꯈꯣꯌꯨꯝ ꯂꯥꯏ ꯑꯁꯤꯒ ꯂꯥꯟꯊꯦꯡꯅꯔꯤꯕꯅꯤ꯫ ꯃꯤꯀꯨꯞ ꯑꯃ ꯂꯩꯊꯣꯛꯈꯤꯕꯗ ꯑꯃꯅ ꯂꯥꯛꯆꯈꯤꯗꯣꯔꯤꯕꯅꯤ꯫ ꯑꯁꯣꯝꯅ ꯃꯤꯔꯝꯂꯦꯟꯗ ꯀꯥꯔꯣꯡꯗ ꯃꯃꯤꯠ ꯈꯪꯁꯤꯡ ꯁꯤꯡꯂꯛꯂꯤ꯫ ꯂꯨꯁꯤꯅ ꯄꯨꯝꯅꯃꯛ ꯇꯝꯂꯤ꯫ ꯃꯗꯨ ꯎꯕꯗ ꯀꯥꯔꯣꯡꯁꯨ ꯃꯍꯥꯛ ꯈꯨꯗꯛ ꯑꯁꯤꯗ ꯂꯪꯖꯝ ꯐꯤ ꯑꯗꯨ ꯄꯨꯔꯛꯂꯣ ꯍꯥꯏꯗꯨꯅ ꯂꯨꯁꯤꯗ ꯍꯥꯏꯈ꯭ꯔꯦ꯫ ꯏꯃꯨꯡ ꯑꯗꯣꯝꯗꯒꯤ ꯄꯨꯊꯣꯔꯛꯂꯝꯃꯤ꯫ ꯂꯥꯡꯖꯝ ꯐꯤ ꯑꯗꯨꯅ ꯁꯣꯛꯂꯤꯕ ꯃꯐꯝ ꯑꯗꯨꯗ ꯆꯦꯠꯅ ꯀꯤꯁꯜꯂꯤ, ꯆꯦꯠꯅ ꯌꯦꯠꯁꯤꯟꯈ꯭ꯔꯦ꯫ ꯃꯗꯨꯒ ꯑꯃꯥꯏꯕ ꯀꯥꯔꯣꯡ ꯑꯗꯨꯅ ꯃꯁꯤꯜ ꯑꯗꯨꯗ ꯀꯔꯤꯒꯨꯝꯕ ꯂꯥꯏꯋꯥ ꯑꯃꯈꯛ ꯁꯣꯟꯈꯤ꯫ ꯉꯥꯏꯍꯥꯛꯀꯤ ꯃꯇꯨꯡꯗ ꯑꯁꯤꯕ ꯍꯛꯆꯥꯡꯗꯒꯤ ꯊꯣꯛꯂꯝꯕ ꯏꯈꯦꯡ ꯑꯗꯨ ꯑꯗꯨꯃꯛ ꯂꯦꯞꯈ꯭ꯔꯦ, ꯊꯛꯈ꯭ꯔꯦ꯫ ꯐꯤꯗꯨꯅꯒ ꯌꯦꯠꯁꯤꯟꯕꯗꯨꯗ ꯑꯃꯥꯏꯕ ꯀꯥꯔꯣꯡꯅ, "ꯂꯨꯁꯤ, ꯀꯔꯤꯅꯣ ꯇꯧꯔꯤꯕꯁꯤꯕꯨ? ꯃꯇꯥꯡ ꯇꯥꯟꯖꯥ ꯑꯁꯤꯗ ꯑꯁꯨꯛ ꯌꯥꯝꯅ ꯃꯇꯥꯡ ꯆꯥꯗ꯭ꯔꯤꯕꯁꯤ ꯀꯔꯤꯒꯤꯅꯣ ꯍꯥꯏꯕꯅꯤ? ꯑꯩꯅ ꯃꯇꯦꯡ ꯄꯥꯡꯂꯤꯕ ꯊꯕꯛ ꯑꯁꯤ ꯐꯥꯒꯤ ꯅꯠꯇꯦꯅꯦ ꯂꯨꯁꯤ ꯅꯪꯕꯣ꯫ ꯅꯄꯨꯔꯣꯏꯕꯁꯤ ꯃꯤꯔꯝꯂꯦꯟ ꯑꯁꯤꯗ ꯍꯜꯂꯛꯅꯕꯒꯤꯗꯃꯛ ꯑꯩꯒꯤ ꯊꯋꯥꯏ ꯑꯁꯤ ꯀꯠꯊꯣꯛꯆꯔꯤꯕꯅꯤ꯫ ꯅꯪꯅ ꯌꯦꯠꯂꯕꯗꯤ ꯑꯩꯅ ꯊꯧ ꯑꯁꯤ ꯀꯔꯝꯅ ꯄꯥꯡꯕ ꯉꯝꯒꯗꯕꯅꯣ?" ꯂꯨꯁꯤꯅ, "ꯀꯔꯤ? ꯇꯥꯗ ꯀꯥꯔꯣꯡ, ꯅꯪ ꯑꯗꯨꯝꯅ ꯇꯧꯒꯅꯨ꯫ ꯏꯄꯨꯔꯣꯏꯕ ꯍꯜꯂꯛꯅꯕꯒꯤꯗꯃꯛꯇ ꯅꯍꯥꯛꯀꯤ ꯊꯋꯥꯏ ꯃꯤꯔꯦꯜ ꯀꯠꯊꯣꯛꯄꯗꯤ ꯑꯗꯨꯝꯅ ꯇꯧꯕꯤꯒꯅꯨ꯫" ꯀꯥꯔꯣꯡꯅ, "ꯂꯨꯁꯤ, ꯃꯃꯜ ꯂꯩꯇ꯭ꯔꯕ ꯑꯩꯅꯤ ꯍꯤꯡꯂꯨꯕꯒꯤ ꯀꯥꯟꯅꯗ꯭ꯔꯦ꯫ ꯑꯩꯒꯤ ꯊꯋꯥꯏ ꯃꯤꯔꯦꯜꯁꯤ ꯀꯠꯊꯣꯛꯆꯔꯒ ꯅꯄꯨꯔꯣꯏꯕꯒꯤ ꯊꯋꯥꯏ ꯃꯤꯔꯦꯜꯗꯨ ꯍꯜꯂꯛꯍꯟꯕ ꯌꯥꯔꯕꯅꯤ꯫ ꯃꯁꯤ ꯅꯠꯇꯕ ꯇꯥꯔꯕꯗꯤ ꯃꯍꯥꯛ ꯍꯧꯖꯤꯛ ꯑꯁꯤꯕ ꯀꯧꯕ ꯈꯣꯌꯨꯝ ꯂꯥꯏꯒ ꯂꯥꯟ ꯊꯦꯡꯅꯔꯤꯕꯗꯣ ꯅꯨꯃꯤꯠ ꯊꯥꯅ ꯂꯩꯔꯤꯕ ꯃꯈꯩ ꯂꯦꯞꯂꯔꯣꯏ꯫ ꯑꯁꯤꯕ ꯀꯧꯕ ꯈꯣꯌꯨꯝ ꯂꯥꯏꯗꯤ ꯈꯣꯌꯨꯝ ꯂꯥꯏꯅꯤ꯫ ꯁꯥ ꯃꯄꯥꯡꯒꯜ ꯃꯌꯦꯡ ꯇꯥꯈꯤꯔꯣꯏ꯫ ꯑꯗꯨꯅ ꯇꯧꯗꯅꯕꯒꯤꯗꯃꯛꯇ ꯑꯩꯒꯤ ꯏꯁꯥꯒꯤ ꯁꯥ ꯃꯄꯥꯡꯒꯜ ꯄꯨꯝꯅꯃꯛ ꯃꯌꯦꯡ ꯇꯥꯅꯕꯒꯤꯗꯃꯛꯇ ꯏꯁꯥꯒꯤ ꯏꯟꯗ꯭ꯔꯤ ꯄꯨꯝꯅꯃꯛ ꯂꯥꯛꯁꯤꯜꯂꯒ ꯑꯀꯟꯕ ꯂꯥꯏꯁꯣꯜ ꯑꯁꯤ ꯁꯣꯜꯂꯒ ꯊꯋꯥꯏ ꯃꯤꯔꯦꯜ ꯃꯍꯥꯛꯄꯨ ꯑꯁꯤꯕ ꯀꯧꯕ ꯈꯣꯌꯨꯝ ꯂꯥꯏꯒꯤ ꯃꯐꯝꯗ ꯎꯁꯤꯟꯁꯤꯟꯅꯕ ꯄꯥꯝꯕꯩ ꯌꯥꯠꯄꯅꯤ꯫ ꯑꯩꯅ ꯇꯧꯔꯤꯕ ꯊꯕꯛ ꯑꯁꯤꯗꯤ ꯌꯦꯠꯄꯤꯔꯒꯅꯨ ꯂꯨꯁꯤ, ꯑꯩ ꯏꯁꯥꯅ ꯌꯥꯖꯔꯦ꯫" ꯂꯨꯁꯤꯅ, "ꯇꯥꯗ ꯀꯥꯔꯣꯡ, ꯅꯪ ꯑꯗꯨꯝꯅ ꯇꯧꯒꯅꯨ꯫ ꯑꯩꯒꯤ ꯏꯄꯨꯔꯣꯏꯕꯅ ꯉꯝꯗꯨꯅ ꯁꯣꯏꯗꯅ ꯃꯤꯔꯝꯂꯦꯟ ꯑꯁꯤꯗ ꯅꯨꯃꯤꯠ ꯈꯔꯅꯤ ꯑꯁꯤꯒꯤ ꯃꯅꯨꯡꯗ ꯍꯜꯂꯛꯀꯅꯤ ꯍꯥꯏꯕꯁꯤ ꯑꯩꯒꯤ ꯊꯥꯖꯕꯅꯤ꯫ ꯅꯪꯒꯤꯁꯨ ꯂꯩꯍꯧꯔꯤꯕ ꯅꯆꯥ ꯑꯃꯗꯤ ꯏꯇꯥ ꯁꯤꯝꯂꯥꯒꯤꯗꯃꯛ ꯈꯟꯒꯗꯕꯅꯤ꯫ ꯍꯧꯖꯤꯛ ꯃꯗꯨꯒꯤ ꯃꯇꯝ ꯅꯠꯇꯦ꯫ ꯅꯍꯥꯛꯅ ꯇꯧꯔꯤꯕ ꯊꯕꯛ ꯑꯗꯨꯗꯤ ꯁꯨꯞꯅꯇꯪꯒꯤ ꯑꯁꯣꯏꯕ ꯑꯃꯈꯛꯅꯤ꯫ ꯃꯤꯑꯣꯏꯕꯒꯤ ꯄꯨꯟꯁꯤꯗ ꯈꯣꯡꯊꯥꯡ ꯑꯃꯈꯛ ꯁꯣꯏꯔꯕ ꯈꯛꯇꯅꯤ꯫ ꯃꯗꯨ ꯄꯨꯝꯅꯃꯛ ꯑꯩꯈꯣꯏ ꯃꯌꯥꯝꯅ ꯉꯥꯛꯄꯤꯔꯕꯁꯤꯗꯤ꯫ ꯅꯪ ꯑꯗꯨꯝꯅ ꯇꯧꯒꯅꯨ꯫" ꯇꯁꯦꯡꯅꯃꯛ ꯀꯥꯔꯣꯡꯒꯤ ꯊꯋꯥꯏ ꯃꯤꯔꯦꯜ ꯑꯁꯤ ꯊꯥꯗꯣꯛꯇꯨꯅ ꯑꯃꯥꯏꯕ ꯇꯨꯂꯦꯟꯕꯨ ꯃꯤꯔꯝꯂꯦꯟ ꯑꯁꯤꯗ ꯍꯜꯂꯛꯅꯕꯒꯤꯗꯃꯛꯇ ꯃꯍꯥꯛ ꯉꯁꯥꯏꯗꯒꯤ ꯁꯤꯜꯂꯝꯂꯤꯕꯁꯤ꯫ ꯊꯋꯥꯏ ꯃꯤꯔꯦꯜ ꯊꯥꯕ ꯃꯥꯗꯤ ꯃꯤꯀꯨꯞꯇ ꯊꯥꯕ ꯌꯥꯏ, ꯑꯗꯨꯕꯨ ꯊꯋꯥꯏ ꯃꯤꯔꯦꯜ ꯃꯍꯥꯛ ꯊꯥꯗ꯭ꯔꯤꯉꯩ ꯃꯃꯥꯡꯗ ꯑꯀꯟꯕ ꯂꯥꯏꯒꯤ ꯂꯥꯏꯁꯣꯜ ꯀꯌꯥ ꯁꯣꯟꯗꯨꯅ ꯊꯋꯥꯏ ꯃꯤꯔꯦꯜ ꯃꯍꯥꯛ ꯑꯁꯤꯕꯨ ꯎꯁꯤꯟ ꯁꯤꯟꯕ ꯌꯥꯅꯕꯒꯤꯗꯃꯛꯇ ꯃꯍꯥꯛꯅ ꯊꯕꯛ ꯑꯁꯤ ꯄꯥꯡꯊꯣꯛꯂꯝꯕꯅꯤ꯫ ꯍꯧꯖꯤꯛꯇꯤ ꯂꯨꯁꯤꯅ ꯏꯊꯤꯡꯕꯒꯨꯝ ꯄꯟꯊꯤꯡꯕꯒꯨꯝ ꯊꯤꯡꯂꯕꯗ ꯀꯥꯔꯣꯡ ꯃꯍꯥꯛꯁꯨ ꯃꯈꯥ ꯇꯥꯅ ꯇꯧꯔꯗ꯭ꯔꯤ꯫ ꯑꯗꯨꯕꯨ ꯑꯃꯥꯏꯕ ꯇꯨꯂꯦꯟꯒꯤ ꯃꯁꯥ ꯑꯁꯤꯗꯤ ꯀꯨꯏꯁꯤꯜꯂꯛꯂꯕꯗꯤ ꯃꯁꯥ ꯁꯣꯛꯄ ꯍꯦꯟꯖꯤꯜꯂꯛꯂꯒꯅꯤ ꯍꯥꯏꯅ ꯃꯤꯄꯥꯏ ꯊꯄꯥꯏꯔꯝꯃꯤ꯫ ꯍꯌꯦꯡ ꯀꯣꯔꯧ ꯅꯨꯃꯤꯠ ꯑꯁꯤꯒꯤ ꯃꯅꯨꯡꯗ ꯃꯍꯥꯛ ꯃꯤꯔꯝꯂꯦꯟ ꯑꯁꯤꯗ ꯍꯜꯂꯛꯇꯕ ꯇꯥꯔꯕꯗꯤ ꯑꯃꯥꯏꯕ ꯇꯨꯂꯦꯟꯒꯤ ꯃꯁꯥ ꯑꯁꯤ ꯌꯥꯔꯔꯣꯏ꯫ ꯊꯋꯥꯏ ꯃꯤꯔꯦꯜ ꯃꯍꯥꯛꯅ ꯂꯥꯟꯉꯝꯗꯨꯅ ꯃꯤꯔꯝꯂꯦꯟ ꯑꯁꯤꯗ ꯍꯜꯂꯛꯂꯕꯁꯨ ꯑꯁꯤꯕꯨ ꯃꯁꯥ ꯑꯁꯤꯅ ꯁꯣꯛꯆꯤꯟꯕ ꯇꯥꯔꯕꯗꯤ ꯀꯔꯝꯅ ꯑꯍꯤꯡꯕ ꯍꯥꯏꯕꯗꯨ ꯑꯣꯏꯒꯗꯕꯅꯣ ꯍꯥꯏꯗꯨꯅ ꯋꯥ ꯀꯌꯥꯁꯨ ꯈꯟꯅꯔꯝꯃꯤ꯫ ꯀꯥꯔꯣꯡ, ꯂꯨꯁꯤ, ꯂꯥꯏꯉꯝ ꯃꯈꯣꯏꯁꯤꯡ ꯑꯗꯨ꯫ ꯑꯣꯟꯊꯣꯛꯄꯅꯤ ꯍꯟꯗꯛ ꯇꯥꯃꯤꯌꯥꯊꯦꯜ ꯈꯨꯜ ꯑꯁꯤꯗ ꯊꯣꯛꯂꯨꯔꯕꯁꯤ꯫ ꯑꯣꯟꯊꯣꯛꯅ ꯋꯥꯌꯣꯡ ꯆꯥꯈꯤꯗ꯭ꯔꯕ ꯊꯣꯛꯍꯩꯗꯕ ꯊꯧꯗꯣꯛ ꯉꯥꯛꯇꯅꯤ꯫ ꯃꯤꯔꯝꯂꯦꯟ ꯂꯥꯏꯔꯝꯂꯦꯟ ꯑꯅꯤꯒꯤ ꯂꯪꯗꯥꯏꯐꯝꯁꯤꯗ ꯑꯃꯥꯏꯕ ꯇꯣꯂꯦꯟꯒꯤ ꯂꯥꯟꯊꯦꯡꯁꯨ ꯑꯉꯛꯄꯅꯤ꯫ ꯈꯣꯌꯨꯝ ꯂꯥꯏꯔꯝꯂꯦꯟꯗ ꯂꯩꯕ ꯂꯩꯌꯥꯝ ꯐꯥꯎꯕ ꯑꯀꯤ ꯇꯨꯖꯨꯡ ꯅꯣꯔꯤꯕꯅ ꯃꯁꯥꯗꯣ ꯂꯥꯏꯅꯤꯡꯊꯧ ꯃꯍꯥꯛꯅ ꯂꯦꯞꯄ ꯂꯩꯇꯅ ꯃꯈꯣꯡ ꯈꯣꯡꯄꯥꯛ ꯑꯗꯨꯅ ꯐꯥꯔꯤ꯫ ꯑꯁꯣꯝꯗꯅ ꯃꯣꯔꯦꯡ ꯆꯤꯡꯂꯥꯏ ꯑꯗꯨꯁꯨ ꯏꯕꯨꯙꯧ ꯀꯧꯕ꯭ꯔꯨ ꯃꯍꯥꯛꯀꯤ ꯈꯣꯡꯕꯤ ꯑꯗꯨꯅ ꯅꯝꯂꯒ ꯊꯝꯂꯤꯕꯅꯤ꯫ ꯅꯠꯇ꯭ꯔꯕꯗꯤ ꯃꯀꯥ ꯐꯪꯂꯛꯀꯗꯧꯔꯤ ꯍꯥꯏꯗꯅ ꯃꯣꯔꯦꯡ ꯆꯤꯡꯂꯥꯏ ꯃꯍꯥꯛꯅ ꯇꯦꯡꯕꯥꯡ ꯂꯨꯔꯤꯕ ꯇꯥꯔꯕꯗꯤ ꯑꯁꯤꯕ ꯀꯧꯕ ꯈꯣꯌꯨꯝ ꯂꯥꯏꯒꯤ ꯃꯈꯨꯠꯇ ꯃꯣꯔꯦꯡ ꯆꯤꯡꯂꯥꯏ ꯃꯍꯥꯛ ꯃꯤꯠꯅ ꯀꯨꯞꯄꯗ ꯃꯥꯡꯈꯤꯒꯗꯧꯔꯤꯕꯅꯤ, ꯃꯤꯠꯅ ꯀꯨꯞꯄꯗ ꯀꯦꯟꯈꯤꯒꯗꯧꯔꯤꯕꯅꯤ ꯍꯥꯏꯗꯅ ꯏꯕꯨꯙꯧ ꯀꯧꯕ꯭ꯔꯨ ꯃꯍꯥꯛꯅ ꯅꯝꯁꯤꯟꯗꯨꯅ ꯐꯥꯔꯒ ꯊꯝꯂꯤꯕꯅꯤ꯫ ꯀꯔꯝꯕꯨ ꯊꯣꯛꯂꯒꯕ ꯑꯃꯥꯏꯕ ꯇꯣꯂꯦꯟꯒꯤ ꯇꯥꯡꯂꯕ ꯇꯥꯡꯂꯕ ꯄꯨꯟꯁꯤ ꯃꯇꯥꯡ ꯑꯁꯤꯗ? ꯑꯗꯨꯕꯨ ꯃꯤꯔꯝꯂꯦꯟ ꯂꯥꯏꯔꯝꯂꯦꯟ ꯑꯅꯤꯒꯤ ꯃꯔꯛ ꯑꯁꯤꯗ ꯑꯃꯥꯏꯕ ꯇꯣꯂꯦꯟꯕꯨ ꯅꯝꯊꯕꯤꯅꯕ ꯈꯣꯌꯨꯝ ꯂꯥꯏ ꯑꯣꯏꯔꯕꯁꯨ, ꯇꯥꯏꯕꯪ ꯃꯤꯑꯣꯏꯕ ꯑꯣꯏꯔꯕꯁꯨ ꯀꯅꯥ ꯂꯩꯇ꯭ꯔꯤ ꯍꯥꯏꯕꯁꯤ ꯄꯨꯝꯅꯃꯛꯅꯗꯤ ꯈꯪꯅꯔꯤꯕ ꯋꯥꯐꯝꯅꯤ꯫